ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯤꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯗ ꯂꯩꯕꯥꯛ ꯑꯃꯒꯤ ꯈꯨꯡꯒꯪ ꯑꯃꯗ ꯕꯤꯖꯣꯏ ꯀꯧꯕ ꯃꯇꯨ ꯃꯆꯥ ꯀꯥꯏꯅꯈ꯭ꯔꯕ ꯌꯥꯝꯅ ꯂꯥꯏꯔꯕ ꯅꯨꯄꯥ ꯑꯃ ꯂꯩꯔꯝꯃꯤ꯫ ꯃꯥꯒꯤ ꯃꯇꯨ ꯃꯆꯥ ꯀꯥꯏꯅꯈ꯭ꯔꯤꯕꯗꯨꯁꯨ ꯃꯥꯅ ꯂꯥꯏꯔꯃꯟꯕꯗꯒꯤ ꯀꯥꯏꯅꯈꯤꯕꯅꯤ꯫ ꯃꯥꯒꯤ ꯃꯇꯨ ꯃꯆꯥ ꯀꯥꯏꯅꯈ꯭ꯔꯕ ꯃꯇꯨꯡ ꯕꯤꯖꯣꯏ ꯍꯥꯟꯅꯗꯒꯤ ꯍꯦꯟꯅ ꯊꯕꯛ ꯌꯥꯝꯅ ꯀꯟꯅ ꯁꯨꯈꯤ, ꯑꯗꯨꯕꯨ ꯍꯧꯖꯤꯛꯁꯨ ꯍꯥꯟꯅꯒꯨꯝꯅ ꯑꯗꯨꯃꯛ ꯂꯥꯏꯔꯕ ꯕꯤꯖꯣꯏ ꯑꯣꯏꯔꯤ꯫ ꯑꯩꯅ ꯁꯨꯗꯕ ꯊꯕꯛꯁꯦ ꯂꯩꯁꯤꯜꯂꯛꯇ꯭ꯔꯦꯀꯣ꯫ ꯁꯤ ꯐꯥꯎꯕꯗ ꯑꯩꯁꯦ ꯑꯗꯨꯝ ꯋꯥꯔꯦꯀꯣ꯫ ꯁꯤ ꯌꯧꯔꯗꯤ ꯍꯨꯔꯥꯟꯕ ꯆꯠꯇꯧꯗ ꯉꯥꯏꯁꯤꯜꯂꯦꯅꯦ꯫ ꯑꯗꯨꯕꯨ ꯑꯩꯅ ꯐꯅ ꯋꯥꯔꯁꯨꯅꯦ, ꯐꯠꯇꯕ ꯊꯕꯛꯇꯗꯤ ꯁꯨꯛꯇꯧ ꯇꯧꯖꯔꯣꯏꯀꯣ꯫ ꯑꯃꯕꯨ ꯑꯣꯏꯔꯦ, ꯑꯃꯕꯨ ꯑꯣꯏꯔꯦ, ꯑꯩ ꯅꯨꯡꯉꯥꯏꯇꯕꯗꯤ ꯌꯥꯗꯦ꯫ ꯅꯠꯇ꯭ꯔꯗꯤ ꯑꯩꯒꯤ ꯅꯨꯄꯤꯒꯤ ꯑꯉꯥꯡ ꯑꯗꯣ ꯑꯩꯒꯤ ꯅꯥꯛꯇ ꯑꯃꯨꯛ ꯍꯟꯅ ꯂꯥꯛꯑꯣ ꯍꯥꯏꯕ ꯌꯥꯔꯣꯏ꯫ ꯀꯅꯥꯅꯣ ꯊꯣꯡꯒꯥꯜꯗ ꯆꯪꯉꯛꯏꯁꯤꯅ? ꯖꯨꯒꯤꯟꯗ꯭ꯔꯣꯅꯤꯅꯦ꯫ ꯃꯁꯤꯅ ꯑꯩꯅ ꯆꯍꯤꯗꯤ ꯐꯅꯌꯥꯝ ꯍꯜꯂꯤꯕꯅꯤ꯫ ꯑꯗꯨꯒ ꯑꯩꯁꯦ ꯃꯈꯥꯒꯤ ꯑꯉꯥꯡꯗꯧꯅ ꯃꯥꯅ ꯋꯥꯔꯤ ꯁꯥꯔꯛꯇꯣꯏꯅꯤ꯫ ꯑꯍꯜ ꯌꯥꯝ ꯁꯥꯅꯤꯡꯉꯗꯤꯅꯦ, ꯑꯩꯉꯣꯟꯗꯒꯤ ꯍꯥꯟꯅ ꯈꯔ ꯊꯨꯅ ꯁꯤꯈ꯭ꯔꯗꯤ ꯐꯅꯤ ꯃꯁꯤ꯫ ꯕꯤꯖꯣꯏ! ꯕꯤꯖꯣꯏ! ꯂꯩꯇ ꯖꯥꯠꯂꯥ ꯂꯥꯏꯔꯕ ꯕꯤꯖꯣꯏꯗꯣ? ꯕꯤꯖꯣꯏ! ꯕꯤꯖꯣꯏ! ꯃꯗꯨꯕꯨ ꯆꯔꯥ ꯀꯩ ꯍꯦꯟꯗꯅ ꯆꯥꯛꯁꯪꯗ ꯁꯤꯔꯒ ꯂꯩꯔꯝꯅꯤꯀꯣ꯫ ꯑꯩ ꯆꯔꯥ ꯍꯦꯜꯂꯒ ꯍꯧꯖꯤꯛ ꯐꯥꯎꯕꯒꯤꯗꯤ ꯁꯤꯗ꯭ꯔꯤꯌꯦ ꯖꯨꯒꯤꯟꯗ꯭ꯔꯣ꯫ ꯑꯦ, ꯅꯪꯗꯤ ꯁꯤꯗ ꯂꯩꯕ ꯑꯣꯏꯔꯦ꯫ ꯑꯩꯗꯤ ꯁꯝꯕꯜꯗ ꯐꯤ ꯐꯠꯇꯕ ꯌꯥꯜꯂꯤꯕꯣꯏ ꯈꯟꯗꯅ ꯃꯨꯟꯅ ꯌꯦꯡꯗ꯭ꯔꯤꯃꯤꯅꯦ꯫ ꯃꯄꯥ ꯃꯄꯨꯅ ꯂꯧ ꯏꯪꯈꯣꯜ ꯇꯞ ꯇꯥꯈꯩ ꯊꯝꯕꯤꯔꯝꯂꯝꯅꯤꯅ ꯋꯥꯒꯁꯦ ꯆꯥꯎ ꯆꯥꯎ ꯉꯥꯡꯂꯤꯕꯅꯤꯅꯦ꯫ ꯃꯥꯗꯤ ꯀꯩꯝ ꯊꯕꯛ ꯁꯨꯁꯨ ꯅꯠꯇꯦ꯫ ꯃꯥꯒꯤꯕꯨ ꯆꯥꯛ ꯇꯞ ꯇꯥꯈꯩ ꯆꯥꯁꯤꯜꯂꯒ ꯃꯕꯨꯛ ꯅꯥꯜꯂꯒ ꯂꯝꯄꯥꯛꯇ ꯐꯝꯂꯨꯕ, ꯑꯗꯨꯒ ꯃꯤ ꯅꯣꯛꯅꯕ ꯌꯥꯕ ꯅꯣꯛꯅꯔꯒ ꯑꯃꯨꯛ ꯆꯥꯛ ꯆꯥꯕ ꯑꯃꯨꯛ ꯆꯪꯈꯤꯕꯁꯦ, ꯃꯁꯤꯅꯤꯅꯦ꯫ ꯅꯪ ꯊꯕꯛ ꯆꯤꯟꯕ꯭ꯔꯣ ꯍꯧꯖꯤꯛ? ꯆꯤꯜꯂꯝꯃꯣꯏꯗ, ꯂꯥꯛꯑꯣ, ꯑꯩꯈꯣꯏꯗ ꯊꯕꯛ ꯑꯝꯇ ꯇꯧꯔꯨꯁꯤ꯫ ꯀꯩ ꯊꯕꯛꯅꯣ? ꯂꯥꯛꯇ ꯂꯥꯛꯎꯅꯦ, ꯑꯩꯅ ꯅꯪꯒꯤ ꯊꯕꯛ ꯑꯃ ꯄꯤꯕ ꯍꯥꯏꯕꯁꯦ꯫ ꯅꯪ ꯍꯣꯔꯦꯟꯗꯤ ꯆꯔꯥ ꯀꯩ ꯍꯦꯜꯂꯣꯏꯗꯧꯔꯤꯕꯅꯤꯅꯦ꯫ ꯑꯗꯨ ꯕꯤꯖꯣꯏ, ꯅꯪꯗꯤ ꯅꯪꯒꯤ ꯅꯇꯨ ꯅꯆꯥꯗꯣ ꯅꯅꯥꯛꯇ ꯑꯗꯨꯝ ꯂꯥꯛꯈꯤꯗ꯭ꯔꯦ? ꯑꯃꯨꯛ ꯍꯧꯔꯛꯇꯧꯔꯦꯅꯦ꯫ ꯂꯥꯛꯀꯦ ꯍꯥꯏꯕꯅꯦ꯫ ꯑꯩꯅ ꯌꯨꯝꯁꯦ ꯍꯥꯟꯅ ꯑꯃꯨꯛꯇ ꯁꯦꯝꯖꯤꯟꯈꯤꯒꯦ, ꯑꯗꯨꯒ ꯂꯥꯛꯑꯣꯅ ꯑꯥꯗ ꯃꯄꯥꯝꯗ ꯑꯗꯨꯝ ꯂꯩꯍꯜꯂꯕ꯫ ꯅꯪꯕꯨ ꯌꯨꯝꯁꯤꯕꯨ ꯁꯦꯝꯖꯤꯟꯕ ꯉꯝꯒꯗꯣꯔꯤꯕ꯭ꯔꯅꯦ? ꯊꯥꯖꯗꯦꯗ꯫ ꯑꯗꯨꯒꯤ ꯁꯔꯨꯛ ꯅꯪꯒꯤ ꯏꯪꯈꯣꯜ ꯃꯆꯥꯁꯦ ꯑꯩꯉꯣꯟꯗ ꯌꯣꯜꯂꯛꯎꯗꯅ꯫ ꯑꯗꯨꯒ ꯅꯪꯁꯨ ꯁꯦꯟꯗꯨ ꯄꯨꯔꯒ ꯅꯨꯄꯤ ꯃꯄꯥꯝꯗ ꯂꯩꯔꯨꯔꯣ꯫ ꯑꯗꯨ ꯑꯣꯏꯔꯕꯗꯤ ꯅꯪꯁꯨ ꯅꯇꯨ ꯅꯆꯥꯒ ꯂꯩꯃꯤꯟꯅꯕ ꯐꯪꯒꯅꯤ꯫ ꯑꯩꯁꯨ ꯅꯪꯒꯤ ꯏꯪꯈꯣꯜꯁꯤꯗ ꯉꯥꯅꯨ ꯂꯣꯏ ꯌꯥꯔꯅꯤ꯫ ꯃꯤ ꯎꯁꯤꯠꯈꯤꯗ꯭ꯔꯦꯗ꯫ ꯅꯌꯨꯝ ꯌꯧꯔꯦ, ꯀꯩ ꯊꯕꯛꯅꯣ ꯍꯥꯏꯔꯨꯗꯅ꯫ ꯑꯗꯨꯗꯒꯤ ꯌꯣꯝꯄꯥꯛꯀ ꯄꯣꯂꯥꯡꯒꯗꯣ ꯄꯥꯏꯔꯛꯑꯣ, ꯑꯗꯨꯒ ꯃꯅꯤꯡꯗ ꯆꯠꯁꯤ꯫ ꯑꯗꯣ ꯅꯪꯒꯤ ꯅꯨꯄꯤꯗꯣ ꯃꯁꯛꯇꯤ ꯐꯖꯕꯅꯤꯀꯣ꯫ ꯅꯪꯅ ꯂꯥꯏꯔꯃꯟꯗꯅ ꯅꯝꯗꯅ ꯊꯤꯍꯟꯈꯤꯕꯅꯤ꯫ ꯍꯧꯖꯤꯛꯄꯨꯗꯤ ꯌꯥꯝ ꯐꯖꯔꯦꯅ ꯇꯥꯏ ꯃꯄꯥꯝꯗ ꯂꯩꯕꯗꯒꯤ꯫ ꯑꯗꯣ ꯈꯔ ꯈꯔ ꯁꯦꯟꯅꯧꯀꯣ꯫ ꯁꯦꯟꯖꯥꯎ ꯄꯥꯏꯕ ꯑꯩꯈꯣꯏꯒꯨꯝꯕ ꯅꯨꯄꯥꯅ ꯑꯃꯨꯛ ꯅꯇꯨꯗꯣ ꯂꯧꯕꯤꯈꯤꯅꯤ꯫ ꯀꯥꯏꯗꯅꯣ ꯑꯩꯅ ꯌꯥꯟꯗꯣꯏ ꯌꯣꯝꯄꯥꯛꯁꯤꯕꯣ? ꯍꯥ? ꯁꯤꯗ ꯅꯠꯇꯦ, ꯕꯤꯖꯣꯏ꯫ ꯑꯁ, ꯈꯪꯉꯦ ꯅꯪ ꯃꯑꯣꯡꯗꯣ꯫ ꯇꯨ, ꯑꯁꯤꯗꯅꯤ꯫ ꯑꯣ, ꯑꯩꯗꯤ ꯍꯦꯛꯇ ꯌꯥꯜꯂꯒꯦ ꯁꯤꯅꯤ꯫ ꯌꯥꯟꯗꯧꯕ ꯅꯠꯇꯦ ꯋꯥꯅꯤ ꯕꯤꯖꯣꯏ, ꯇꯧꯒꯗꯕꯅꯤ꯫ ꯀꯤꯁꯨ ꯀꯤꯔꯤ꯫ ꯅꯨꯡꯉꯥꯏ ꯌꯥꯏꯐꯕ ꯃꯤꯁꯤꯡꯁꯦ ꯁꯤꯕꯗꯤ ꯐꯖꯅ ꯀꯤ ꯍꯥꯏꯕꯁꯦ ꯆꯨꯝꯗꯤ ꯆꯨꯝꯕꯖꯥꯠꯅꯤꯀꯣ꯫ ꯂꯥꯏꯔꯕ ꯑꯩꯈꯣꯏꯗꯤ ꯁꯤꯕꯁꯦ ꯁꯨꯛꯀꯤ ꯀꯤꯗ꯭ꯔꯝꯃꯤꯗꯣ꯫ ꯀꯩꯅꯣ ꯇꯧꯗꯣꯏꯁꯦ? ꯁꯤꯗꯅꯦ, ꯁ꯭ꯋꯥꯏꯃꯨꯛ ꯂꯥꯎꯅ ꯇꯧ, ꯑꯗꯨꯒ ꯁꯤꯒꯤ ꯆꯩꯁꯦ ꯁꯤꯃꯨꯛ ꯂꯨꯅ ꯇꯧꯁꯤ꯫ ꯉꯁꯤ ꯑꯗꯨꯝ ꯂꯣꯏꯁꯤꯟꯒꯗꯧꯅꯤꯀꯣ, ꯍꯌꯦꯡ ꯑꯌꯨꯛꯇꯒꯤ ꯁꯤꯖꯤꯟꯅꯕ ꯍꯧꯗꯣꯏꯅꯤ꯫ ꯑꯥꯗꯒꯤ ꯑꯃꯁꯦ ꯐꯨꯜꯂꯦꯕ꯫ ꯑꯗꯨꯒꯅꯦ, ꯁꯤꯗꯒꯤ ꯎ ꯈꯔ ꯂꯩꯔꯤꯁꯤꯅ ꯐꯖꯅ ꯐꯩꯖꯤꯜꯂꯝꯃꯣ꯫ ꯑꯗꯨꯒ ꯈꯥꯕꯁꯤꯗꯤ ꯏꯃꯥꯒꯤ ꯐꯅꯦꯛ ꯑꯃꯟꯕꯒ ꯑꯩꯒꯤ ꯅꯨꯄꯤꯒꯤ ꯑꯃꯟꯕ ꯐꯅꯦꯛꯀꯅ ꯈꯥꯔꯒꯦ꯫ ꯀꯨꯞꯄꯁꯤꯕꯨꯗꯤ ꯏ ꯈꯔ ꯂꯩꯕꯅꯤ, ꯑꯗꯨꯅ ꯀꯨꯞꯂꯁꯤ꯫ ꯑꯗꯨꯗꯤ ꯇꯧꯔꯝꯂꯣꯀꯣ ꯕꯤꯖꯣꯏ꯫ ꯃꯥꯅ ꯍꯥꯏꯔꯤꯁꯦ ꯑꯋꯥꯡꯁꯪ ꯇꯧ ꯍꯥꯏꯕꯅꯤꯅꯦ꯫ ꯃꯁꯤꯕꯨ ꯉꯁꯥꯏꯅ ꯑꯗꯨꯝ ꯍꯥꯏꯕ ꯌꯥꯗꯕ꯭ꯔꯣ? ꯑꯗꯨꯒ ꯀꯔꯤꯕ ꯃꯥꯏ ꯅꯨꯄꯤꯒꯤ ꯐꯅꯦꯛꯅ ꯈꯥꯒꯦꯕ? ꯑꯗꯨꯗꯤ ꯃꯥꯅ ꯅꯨꯡꯉꯥꯏ ꯌꯥꯏꯐꯔꯦꯅ ꯃꯨꯛꯂꯤꯁꯤꯗ, ꯁꯤ ꯀꯔꯤ ꯀꯥꯟꯅꯔꯤꯕ? ꯏꯔ ꯁꯤꯃꯨꯠ ꯂꯩꯔꯒ ꯈꯥꯕ ꯌꯥꯗꯕ꯭ꯔꯕ? ꯑꯗꯨꯕꯨꯗꯤ ꯃꯥꯏ ꯃꯥꯏ ꯑꯄꯥꯝꯕꯅꯤ꯫ ꯑꯩꯅ ꯂꯥꯛꯑꯒ ꯁꯤꯖꯤꯟꯅꯕ ꯌꯥꯎꯗꯧꯁꯨ ꯅꯠꯇꯕꯁꯤꯕꯨ꯫ ꯖꯣꯒꯤꯟꯗ꯭ꯔꯣꯒꯤ ꯅꯨꯄꯤꯅ, "ꯂꯣꯏꯔꯕꯣ ꯕꯤꯖꯣꯏ? ꯁꯦ, ꯁꯤꯗ ꯂꯩꯔꯦ ꯐꯅꯦꯛ꯫ ꯐꯖꯅ ꯈꯥꯖꯤꯟꯕꯤꯔꯝꯃꯨꯀꯣ꯫" ꯑꯩꯕꯨ ꯃꯣꯏꯒꯤ ꯐꯅꯦꯛꯁꯤ ꯄꯥꯏꯗꯣꯏꯔꯅꯦ? ꯆꯔꯥ ꯍꯦꯜꯂꯁꯨ ꯍꯦꯟꯖꯔꯒꯦꯗ꯫ ꯈꯥꯕꯗꯤ ꯖꯣꯒꯤꯟꯗ꯭ꯔꯣꯅ ꯈꯥꯒꯦꯅ ꯍꯥꯏꯕꯅꯤꯍꯦ꯫ ꯃꯥꯅꯕꯨ ꯈꯥꯒꯦ ꯍꯥꯏꯕ꯭ꯔꯅꯦ? ꯍꯥꯏꯕꯅꯤ, ꯍꯥꯏꯕꯅꯤ꯫ ꯅꯪꯒꯤ ꯐꯅꯦꯛꯅꯤꯅ ꯃꯤ ꯀꯅꯥꯝꯇꯗ ꯁꯣꯛꯍꯟꯅꯤꯡꯗꯦꯅ ꯍꯥꯏꯔꯝꯕꯅꯤ꯫ ꯑꯩꯒꯤ ꯅꯨꯄꯥꯅ ꯑꯩ ꯅꯨꯡꯁꯤꯖꯕꯁꯤꯗꯤꯕꯀꯣ꯫ ꯍꯣꯏ, ꯍꯣꯏ, ꯑꯗꯨꯗꯤ ꯁꯤꯗ ꯑꯗꯨꯝ ꯊꯅꯝꯃꯒꯦ꯫ ꯅꯪ ꯂꯣꯏꯔꯒꯅꯦ ꯃꯥꯡꯒꯣꯜꯗ ꯆꯦꯡ ꯊꯅꯝꯕꯅꯤ, ꯑꯗꯨꯝ ꯄꯨꯈ꯭ꯔꯣꯀꯣ꯫" "ꯖꯨꯒꯤꯟꯗ꯭ꯔꯣꯗꯤ ꯊꯣꯛꯂꯔꯣꯏꯗ꯭ꯔꯣ?" "ꯃꯥꯗꯣ ꯀꯩꯗꯧꯔꯕꯅꯣ ꯈꯪꯗꯤꯌꯦ, ꯍꯨꯃꯥꯡ ꯃꯔꯤꯛ ꯃꯔꯤꯛ ꯀꯥꯡꯈꯩ ꯐꯃꯨꯡꯗ ꯂꯩꯍꯧꯕꯅꯤ꯫ ꯈꯪꯗꯦ, ꯏꯄꯥ ꯄꯥꯈꯠꯍꯧꯋꯦ꯫" "ꯑꯩꯅ ꯉꯁꯥꯏ ꯌꯣꯝꯄꯥꯛꯅ ꯀꯥꯏꯗ ꯌꯥꯟꯗꯣꯏꯅꯣꯅ ꯑꯣꯟꯁꯤꯜꯂꯨꯕꯗꯨꯒꯤ ꯁꯣꯏꯗꯅ ꯑꯣꯏꯔꯝꯒꯅꯤ ꯃꯗꯣ꯫" ꯕꯤꯖꯣꯏ ꯖꯨꯒꯤꯟꯗ꯭ꯔꯣꯒꯤ ꯊꯕꯛ ꯂꯣꯏꯗꯨꯅ ꯆꯦꯡ ꯈꯔ ꯄꯨꯔꯒ ꯌꯨꯝꯗ ꯍꯜꯂꯛꯏ꯫ ꯆꯦꯡꯗꯨ ꯌꯦꯡꯂꯒ ꯃꯥꯒꯤ ꯅꯨꯄꯤꯒ ꯃꯆꯥꯒꯗꯨ ꯀꯔꯤ ꯆꯥꯔꯝꯒꯅꯤ ꯍꯥꯏꯅ ꯑꯃꯨꯛꯁꯨ ꯀꯞꯄꯤ꯫ ꯑꯗꯨꯒ ꯃꯥꯒꯤ ꯆꯦꯡ ꯈꯔ ꯊꯅꯝꯂꯒ ꯃꯥꯒꯤ ꯅꯨꯄꯤ ꯑꯉꯥꯡꯒꯤ ꯑꯃꯨꯛ ꯄꯨꯗꯨꯅ ꯅꯨꯄꯤ ꯃꯄꯥꯝꯗ ꯂꯥꯛꯏ꯫ ꯑꯗꯨꯕꯨ ꯅꯨꯄꯤ ꯃꯄꯥꯝ ꯌꯧꯔꯕꯁꯨ ꯊꯣꯡꯒꯥꯜꯗ ꯃꯅꯦꯝꯕꯣꯛꯅ ꯆꯪꯍꯟꯗꯗꯅ ꯕꯤꯖꯣꯏꯗꯨ ꯇꯥꯜꯂꯝꯃꯤ꯫ "ꯕꯤꯖꯣꯏ, ꯅꯪ ꯁꯤꯗ ꯀꯩꯗꯧꯕ ꯂꯥꯛꯏꯅꯣ? ꯍꯥ? ꯆꯠꯂꯣ, ꯆꯠꯂꯣ꯫ ꯑꯩꯅꯅꯦ ꯅꯪ ꯁꯤꯗ ꯂꯥꯛꯀꯅꯨ, ꯂꯥꯛꯀꯅꯨ ꯍꯥꯏꯔꯤꯕꯁꯦ ꯀꯌꯥꯔꯛꯇꯤ ꯁꯨꯔꯦ? ꯍꯥ? ꯃꯤꯅ ꯎꯔꯒ ꯐꯖꯗꯦꯅ ꯀꯌꯥꯔꯛ ꯍꯟꯅ ꯍꯥꯏꯔꯕ ꯅꯠꯇ꯭ꯔꯥ ꯍꯥꯏꯕ? ꯆꯠꯂꯣ, ꯆꯠꯂꯣ, ꯆꯠꯂꯣ꯫" "ꯏꯃꯥ, ꯑꯩ ꯍꯟꯈ꯭ꯔꯒꯦ꯫ ꯑꯗꯣ ꯏꯆꯥ ꯅꯨꯄꯥꯒ ꯑꯩꯒꯤ ꯅꯨꯄꯤꯒꯗꯣ ꯑꯃꯨꯛꯇ ꯎꯅꯖꯒꯦꯕ꯫" "ꯌꯥꯔꯣꯏ, ꯌꯥꯔꯣꯏ꯫ ꯎꯅꯕ ꯁꯨꯡꯌꯥ ꯌꯥꯔꯣꯏ꯫ ꯆꯠꯂꯣꯍꯦ, ꯆꯠꯂꯣ ꯍꯥꯏꯔꯗꯤ ꯀꯣꯛ ꯆꯠꯂꯣ꯫ ꯍꯧꯖꯤꯛ ꯃꯄꯥ ꯀꯧꯊꯣꯔꯛꯎꯔꯥ? ꯍꯥ? ꯃꯕꯨꯡ ꯑꯅꯤꯗꯨꯁꯨ ꯀꯧꯊꯣꯔꯛꯎꯔꯣ?" "ꯑꯗꯨꯗꯤ ꯏꯃꯥ, ꯄꯥꯕꯒ ꯏꯕꯥꯏ ꯑꯅꯤꯗꯨꯒ ꯀꯧꯊꯣꯔꯛꯄꯗ ꯃꯥꯒ ꯑꯉꯥꯡꯗꯨꯒꯁꯨ ꯀꯧꯊꯣꯛꯄꯤꯔꯣ꯫" ꯏ, ꯀꯌꯥꯗ ꯑꯅꯝ ꯀꯜꯂꯤꯕꯅꯤ ꯌꯦꯡꯉꯨꯅꯦ ꯃꯁꯦ꯫ ꯅꯪ ꯆꯠꯈ꯭ꯔꯣ, ꯁꯤ ꯌꯥꯔꯣꯏ꯫ ꯍꯥ? "ꯃꯃꯥ, ꯀꯅꯥꯒꯅꯣ ꯅꯪꯅ ꯊꯣꯡꯒꯥꯜꯗꯨꯗ ꯂꯥꯎꯅꯔꯤꯕꯗꯨꯕꯣ?" "ꯀꯅꯥ ꯑꯣꯏꯅꯤ? ꯏꯀꯥꯏ ꯈꯪꯗꯕ ꯍꯧꯗꯣꯡꯅꯤꯗꯅ꯫" "ꯄꯥꯕ, ꯈꯣꯡ ꯑꯃꯨꯛꯇ ꯁꯣꯛꯆꯒꯦꯕ꯫" "ꯌꯥꯔꯦ, ꯌꯥꯔꯦ, ꯁꯣꯛꯂꯛꯑꯅꯨ꯫ ꯑꯗꯨ ꯅꯪꯗꯤ ꯁꯤꯗ ꯀꯩꯗꯧꯕ ꯂꯥꯛꯂꯤꯕꯅꯣ? ꯅꯃꯥꯒ ꯑꯩꯒꯅ ꯂꯥꯛꯀꯅꯨ, ꯂꯥꯛꯀꯦꯁꯨ ꯏꯆꯥ ꯅꯨꯄꯤꯁꯦ ꯆꯔꯥ ꯍꯦꯜꯍꯜꯂꯔꯣꯏ, ꯅꯣꯡ ꯌꯨꯕ ꯌꯨꯝꯗ ꯂꯩꯍꯜꯂꯔꯣꯏ, ꯐꯃꯨꯡ ꯑꯇꯦꯛꯄ ꯇꯨꯝꯍꯜꯂꯔꯣꯏ ꯍꯥꯏꯕ ꯉꯝꯂꯕ ꯀꯥꯟꯗ ꯂꯥꯛꯑꯣꯅ ꯍꯥꯏꯕ ꯅꯠꯇ꯭ꯔꯣ?" "ꯄꯥꯕ, ꯑꯩ ꯃꯗꯨ ꯉꯝꯅꯕ ꯌꯥꯝ ꯀꯟꯅ ꯍꯣꯠꯅꯔꯤ꯫ ꯑꯗꯣ ꯃꯥꯒ ꯏꯆꯥꯒꯗꯣ ꯑꯃꯨꯛꯇ ꯎꯅꯍꯟꯕꯤꯌꯨꯕ꯫ ꯏꯃꯥ ꯄꯥꯕꯒꯤ ꯈꯣꯡ ꯄꯥꯏꯔꯒ ꯍꯥꯏꯖꯧꯁꯨ ꯑꯩ ꯍꯥꯏꯖꯔꯒꯦ꯫" "ꯁꯣꯛꯂꯛꯀꯅꯨꯅꯦ, ꯀꯌꯥꯗ ꯈꯗ꯭ꯔꯛ ꯍꯩꯔꯤꯕꯅꯣꯅꯦ ꯃꯁꯤꯕꯣ? ꯃꯈꯨꯠꯇꯁꯨ ꯀꯔꯤꯅꯣꯝ ꯄꯥꯏꯔꯛꯏꯅꯦ꯫ ꯃꯁꯤꯗ ꯐꯨꯔꯒꯦꯗ ꯃꯁꯤ꯫" ꯃꯧ ꯑꯃꯅ, "ꯀꯩꯅꯣ ꯏꯃꯥ, ꯕꯤꯖꯣꯏꯗꯨ ꯐꯨꯕꯤꯔꯤꯕꯗꯨꯕꯣ? ꯃꯥꯒꯤ ꯃꯇꯨ ꯃꯆꯥꯒꯤ ꯃꯅꯥꯛꯇ ꯂꯥꯛꯆꯔꯒ ꯏꯃꯥ ꯄꯥꯕꯒꯅ ꯐꯨꯔꯒ ꯇꯥꯜꯂꯤꯗꯨꯕꯨ ꯀꯔꯤꯒꯤꯅꯣ?" "ꯍꯩ, ꯅꯪꯅ ꯑꯃꯨꯛ ꯍꯩꯄꯥ ꯁꯥꯔꯅꯨ꯫ ꯅꯪꯅ ꯇꯧꯒꯗꯕ ꯊꯕꯛꯇꯣ ꯇꯧꯔꯨꯆꯣ ꯆꯠ꯫ ꯃꯤꯒꯤ ꯋꯥꯔꯁꯨ ꯋꯥꯗ꯭ꯔꯁꯨ ꯑꯋꯥꯠ ꯑꯄꯥ ꯀꯔꯤ ꯀꯔꯤꯅꯣ ꯇꯥꯊꯣꯛ ꯇꯥꯁꯤꯟ ꯇꯧꯃꯤꯟꯅꯔꯒ ꯂꯩꯃꯤꯟꯅꯖꯒꯗꯕꯗꯣ ꯏꯃꯥꯅ ꯍꯦꯛꯇ ꯂꯥꯞꯅꯍꯜꯂꯤ꯫ ꯅꯠꯇꯦ ꯏꯃꯥꯕꯨ, ꯑꯩꯈꯣꯏ ꯂꯣꯏꯕꯤꯁꯤꯕꯨ ꯃꯋꯥ ꯑꯃꯗ ꯅꯥꯏꯍꯟꯒꯦ ꯀꯥꯏꯅ ꯈꯜꯂꯤꯕ꯭ꯔꯕ? ꯀꯨꯁꯤꯅꯤ, ꯃꯗꯣ ꯅꯪꯒꯤ ꯅꯊꯧ ꯅꯠꯇꯦ꯫ ꯃꯆꯥꯅꯨꯄꯥ ꯑꯍꯜꯅ, "ꯀꯔꯤꯅꯣ ꯀꯨꯁꯤꯅꯤꯕꯣ ꯏꯃꯥ? ꯕꯤꯖꯣꯏꯁꯤꯒ ꯑꯩꯈꯣꯏ ꯂꯣꯏꯕꯤꯒ ꯃꯆꯥꯅꯨꯄꯥꯗꯨꯒ ꯉꯥꯛꯇ ꯎꯅꯍꯟꯕꯗ ꯀꯌꯥꯝ ꯀꯥꯏꯔꯒꯦ?" ꯌꯥꯝ ꯀꯥꯏ ꯏꯕꯨꯡ ꯑꯆꯧꯕ꯫ ꯃꯁꯤꯒꯤ ꯕꯤꯖꯣꯏꯁꯤꯅꯅꯦ ꯅꯆꯟꯅꯨꯄꯤꯗꯣ ꯆꯔꯥ ꯍꯦꯜꯍꯟꯗꯅ ꯋꯥꯍꯜꯂꯤꯕꯗꯣ꯫ ꯑꯗꯨꯅꯅꯦ ꯑꯩꯅ ꯕꯤꯖꯣꯏꯁꯦ ꯁꯨꯡꯌꯥ ꯌꯥꯗ꯭ꯔꯤꯁꯦ꯫ ꯏꯃꯥ, ꯑꯩꯈꯣꯏ ꯂꯣꯏꯕꯤꯅ ꯃꯗꯣ ꯂꯨꯍꯣꯡꯗ꯭ꯔꯤꯉꯩꯗꯒꯤ ꯈꯪꯅ ꯈꯪꯅ ꯕꯤꯖꯣꯏꯗ ꯂꯩꯈꯤꯕꯅꯤ꯫ ꯑꯗꯨꯅꯅꯦ, ꯆꯔꯥ ꯍꯦꯟꯒꯦꯔꯥ, ꯌꯨꯝ ꯑꯇꯦꯛꯄꯗ ꯇꯨꯝꯒꯦꯔꯥ, ꯃꯗꯨ ꯃꯥꯅ ꯉꯝꯅꯕ ꯅꯨꯄꯥ ꯃꯌꯨꯝꯗ ꯂꯩꯒꯗꯕꯅꯤ꯫ ꯚꯥꯏ, ꯑꯩ ꯌꯥꯝ ꯀꯨꯏꯅ ꯂꯩꯖꯔꯣꯏ꯫ ꯂꯣꯏꯕꯒꯤ ꯏꯆꯥꯒꯗꯣ ꯃꯁꯛ ꯑꯃꯨꯛꯇꯪ ꯌꯦꯡꯖꯔꯝꯂꯒ ꯑꯩ ꯆꯠꯂꯒꯦ ꯇꯧꯕꯅꯤ꯫ ꯑꯩ ꯌꯨꯝꯗ ꯍꯟꯖꯈ꯭ꯔꯒꯦ ꯚꯥꯏ꯫ ꯃꯧꯗꯨꯅ, "ꯑꯩ ꯀꯧꯊꯣꯔꯛꯀꯦ꯫" ꯃꯅꯦꯝꯕꯣꯛꯅ, "ꯍꯦ, ꯍꯩꯄꯥ ꯁꯥꯕꯤ, ꯅꯪ, ꯅꯪ, ꯅꯪꯀꯣ, ꯅꯪ!" ꯃꯆꯥꯅꯨꯄꯥꯅ, "ꯄꯥꯕꯁꯨ ꯏꯃꯥꯅ ꯍꯥꯏꯕꯤꯜꯂꯒ ꯋꯥꯈꯜ ꯌꯥꯎꯗꯕ ꯅꯨꯄꯤꯅ ꯇꯧꯒꯗꯕ ꯊꯕꯛꯇꯣ ꯑꯗꯨꯝ ꯇꯧ ꯂꯩꯔꯕꯅꯤꯅꯦ꯫ ꯄꯥꯕ, ꯏꯃꯥꯅ ꯏꯃꯥ ꯑꯣꯏꯈ꯭ꯔꯦ, ꯄꯥꯕꯗꯤꯅꯦ, ꯃꯗꯨ ꯇꯧꯍꯟꯅꯤꯡꯗꯦꯀꯣ꯫ ꯅꯆꯥꯅꯨꯄꯥ ꯑꯃ ꯑꯣꯏꯅ ꯑꯩ ꯌꯥꯝ ꯍꯩꯅꯗꯦꯀꯣ꯫ ꯑꯩꯅ ꯄꯣꯛꯂꯤꯕ ꯃꯥꯅ ꯃꯄꯥ ꯑꯩꯉꯣꯟꯗ ꯑꯣꯟꯁꯤꯜꯂꯒ ꯍꯩꯄꯥ ꯑꯃꯨꯛ ꯁꯥꯔꯤꯕꯅꯤꯅꯦ꯫" ꯂꯣꯏꯕꯤꯅ, "ꯀꯔꯤꯒꯤꯅꯣ ꯁꯤꯗ ꯂꯥꯛꯄꯤꯔꯤꯗꯤ? ꯂꯥꯛꯀꯅꯨ ꯌꯥꯗ꯭ꯔꯣ ꯅꯪꯕꯣ?" ꯅꯝꯗꯅ ꯍꯦꯛ ꯀꯧꯊꯣꯔꯛꯏꯗ ꯃꯁꯤꯒꯤ ꯍꯩꯄꯥ ꯁꯥꯕꯤ ꯃꯧꯁꯤꯅ꯫ ꯕꯤꯖꯣꯏꯅ, "ꯑꯩꯗꯣ ꯉꯁꯤ ꯊꯕꯛ ꯁꯨꯕꯒꯤ ꯆꯦꯡ ꯈꯔ ꯐꯪꯕ, ꯑꯗꯨꯗ ꯏꯆꯥꯒ ꯅꯪꯒꯗꯣ ꯌꯥꯝ ꯎꯅꯤꯡꯂꯛꯂꯕ, ꯑꯗꯨꯒꯤ ꯂꯥꯛꯄꯅꯦ꯫ ꯏꯄꯥꯒꯤ ꯊꯣꯝꯕ, ꯏꯄꯥ ꯑꯃꯨꯛꯇ ꯄꯝꯈꯤꯗꯅ꯫" ꯃꯅꯦꯝꯕꯣꯛꯅ, "ꯌꯥꯔꯣꯏ, ꯄꯝꯕ ꯌꯥꯔꯣꯏ꯫" "ꯏꯃꯥ, ꯄꯝꯖꯁꯅꯨ ꯀꯩꯗꯧꯒꯦ? ꯑꯩꯁꯨ ꯏꯃꯥꯒ ꯄꯥꯕꯣꯅ ꯍꯥꯏꯕ ꯏꯟꯗꯨꯅ ꯃꯥꯒ ꯂꯥꯞꯊꯣꯛꯅꯔꯦꯗꯅ꯫ ꯑꯉꯥꯡꯁꯤ ꯐꯥꯎꯕꯗꯤ ꯄꯝꯍꯟꯕꯗ ꯀꯔꯤ ꯀꯥꯏꯔꯒꯦ? ꯏꯕꯨꯡꯉꯣ, ꯁꯦ, ꯅꯄꯥꯅ ꯄꯝꯒꯦ ꯍꯥꯏꯔꯤꯅꯤ ꯅꯪꯕꯣ꯫" "ꯏꯄꯥꯒꯤ ꯊꯣꯝꯕ, ꯅꯨꯡꯁꯤꯈ꯭ꯔꯦꯗꯀꯣ ꯏꯆꯥꯁꯦ꯫ ꯑꯁ, ꯄꯝꯕꯒꯁꯦ ꯉꯝꯗ꯭ꯔꯦ, ꯂꯨꯝꯃꯤꯅꯦꯀꯣ꯫ ꯄꯥꯕꯅꯦ, ꯌꯥꯝ ꯊꯨꯅ ꯁꯦꯜ ꯄꯥꯏꯔꯗꯕꯅꯤ꯫ ꯑꯗꯨꯒꯅꯦ, ꯏꯃꯥꯒ ꯏꯆꯥꯒꯁꯦ ꯏꯄꯥꯅ ꯂꯧꯕ ꯂꯥꯛꯂꯗꯕꯅꯤꯀꯣ꯫" "ꯄꯥꯕ, ꯅꯪ ꯀꯩꯒꯤ ꯑꯩꯈꯣꯏꯒꯤ ꯅꯥꯛꯇ ꯂꯩꯇ꯭ꯔꯤꯅꯣ?" "ꯌꯥꯔꯦ, ꯈꯔ ꯄꯝꯂꯕꯗꯤ꯫ ꯅꯌꯨꯝꯗ ꯆꯠꯂꯣ, ꯃꯝꯗꯧꯔꯦ꯫ ꯁꯛꯇꯥ ꯑꯁꯤꯒ ꯃꯅꯝꯅ ꯃꯔꯣꯜ ꯑꯃ ꯅꯝꯊꯤꯔꯤꯕ꯫ ꯏꯌꯥ, ꯏꯁꯨꯗꯤ ꯕꯣꯕꯣꯛꯅ ꯄꯝꯒꯗꯕꯅꯤꯀꯣ꯫" "ꯂꯣꯏꯕꯤ, ꯁꯦ, ꯆꯦꯡꯅꯤ꯫ ꯌꯥꯝꯕ ꯌꯥꯝꯗꯕ ꯏꯆꯥꯒ ꯅꯪꯒꯤꯒ ꯄꯨꯔꯛꯄꯅꯦ ꯑꯩꯅ꯫" "ꯅꯪꯒꯤꯗꯤ ꯂꯩꯍꯧꯔꯤꯕ꯭ꯔꯣ?" "ꯍꯣꯏ, ꯂꯩꯍꯧꯔꯤꯌꯦ꯫ ꯑꯗꯨꯗꯤ ꯑꯩ ꯆꯠꯂꯒꯦ꯫ ꯅꯪ ꯅꯥꯒꯅꯨꯀꯣ, ꯏꯆꯥꯁꯨ ꯅꯥꯍꯟꯒꯅꯨ꯫" "ꯐꯧ ꯍꯥꯞꯄꯤꯕ ꯑꯩꯉꯣꯟꯗ ꯑꯗꯨꯁꯨ ꯀꯣꯠ ꯑꯍꯨꯝ ꯊꯟꯅ ꯍꯥꯞꯄꯤꯕ, ꯑꯗꯨꯒ ꯆꯦꯡꯒꯁꯨ ꯊꯤꯟꯕ ꯂꯥꯛꯏ꯫ ꯑꯩ ꯏꯆꯥꯒ ꯅꯣꯏ ꯑꯅꯤ ꯌꯥꯝ ꯊꯨꯅ ꯂꯧꯕ ꯂꯥꯛꯇꯣꯏꯅꯤꯀꯣ꯫ ꯄꯥꯕ, ꯄꯥꯕ ꯆꯠꯈꯤꯅꯨ, ꯏꯃꯥ, ꯄꯥꯕ ꯆꯠꯈ꯭ꯔꯦ꯫ ꯅꯄꯥ ꯂꯥꯏꯔꯕꯁꯦ ꯆꯠꯈ꯭ꯔꯁꯨ ꯅꯃꯥ ꯂꯩꯔꯤ, ꯄꯨꯄꯨꯁꯨ ꯂꯩꯔꯤ, ꯑꯗꯒꯤ ꯕꯨꯕꯣꯛꯁꯨ ꯂꯩꯔꯤꯁꯤꯗꯤ꯫ ꯅꯪꯗꯤ ꯅꯨꯡꯁꯤꯗꯦ꯫ ꯃꯃꯥꯏꯁꯤꯗ ꯊꯥꯒꯦ ꯃꯁꯦ, ꯈꯨꯄꯥꯛꯁꯤ ꯍꯦꯛ ꯊꯥꯖꯤꯜꯂꯛꯄꯨ꯫ ꯃꯁꯤꯁꯨ ꯃꯄꯥ ꯂꯧꯗꯅ ꯀꯌꯥ ꯐꯔꯣꯏꯗꯧꯔꯤ꯫ ꯕꯤꯖꯣꯏ ꯀꯞꯅ ꯀꯞꯅ ꯌꯨꯝ ꯇꯥꯟꯅ ꯁꯨꯝ ꯂꯥꯛꯄꯅ ꯆꯨꯝꯅ ꯍꯜꯂꯛꯀꯗꯕ ꯂꯝꯕꯤꯗ ꯅꯠꯇꯕꯤꯗ ꯐꯔꯛ ꯈꯔ ꯇꯥꯕ ꯑꯁꯝꯕ ꯂꯝꯕꯤꯔꯣꯝꯗ ꯑꯣꯏꯅ ꯂꯥꯛꯂꯝꯃꯤ꯫ ꯃꯝꯂꯤ ꯃꯝꯂꯤꯕ ꯃꯇꯝꯁꯨꯅꯤ ꯕꯤꯖꯣꯏꯅ ꯂꯥꯛꯂꯤꯕꯁꯤ꯫ ꯑꯗꯨꯅ ꯕꯤꯖꯣꯏ ꯈꯣꯡꯅ ꯁꯨꯝ ꯂꯥꯛꯄꯅ ꯃꯤ ꯇꯥꯗꯕ ꯏꯁꯨꯛ ꯁꯨꯛꯄ ꯂꯝꯕꯤ ꯂꯝꯍꯥꯡ ꯑꯃ ꯐꯥꯎꯔꯛꯂꯝꯃꯤ꯫ ꯑꯗꯨꯕꯨ ꯕꯤꯖꯣꯏ ꯃꯥꯒꯤ ꯅꯨꯄꯤ ꯑꯉꯥꯡꯒꯤ ꯈꯟꯕꯗ ꯃꯁꯥꯗ ꯑꯀꯤꯕ ꯑꯃꯠꯇ ꯐꯥꯎꯔꯝꯗꯦ꯫ ꯑꯗꯨꯅ ꯃꯥꯅ ꯂꯥꯛꯂꯤꯕ ꯂꯝꯕꯤ ꯂꯝꯍꯥꯡ ꯑꯗꯨ ꯅꯣꯡꯊꯤ ꯃꯪꯕ ꯅꯠꯇ꯭ꯔꯒ ꯅꯨꯃꯤꯠ ꯍꯦꯛ ꯆꯪꯈꯤꯕꯒ ꯚꯨꯠ ꯄ꯭ꯔꯦꯠ ꯌꯥꯝꯅ ꯊꯣꯛꯏ ꯍꯥꯏꯅꯁꯨ ꯀꯤꯅꯔꯤꯕ ꯂꯝꯕꯤ ꯑꯃꯁꯨ ꯑꯣꯏꯔꯝꯃꯤ꯫ ꯂꯝꯕꯤꯗꯨꯗ ꯌꯥꯝ ꯊꯥꯖꯗꯅ ꯏꯔꯣꯏ ꯑꯃ ꯆꯠꯇꯨꯅꯁꯨ ꯂꯩꯔꯝꯃꯤ꯫ ꯀꯅꯥꯒꯤ ꯏꯔꯣꯏꯅꯣ ꯁꯤꯅ? ꯃꯄꯨꯅꯒ ꯂꯧꯁꯤꯟꯕꯤꯗ꯭ꯔꯕ꯭ꯔꯅꯦ? ꯁꯣꯏꯗꯅꯅꯦ꯫ ꯍꯨꯔꯥꯟꯕ ꯃꯤ ꯊꯦꯡꯅꯔꯕꯗꯤ ꯍꯨꯔꯥꯜꯂꯒ ꯍꯥꯠꯇꯣꯛꯄꯤꯈ꯭ꯔꯅꯤꯁꯦ꯫ ꯑꯦ, ꯈꯣꯡꯗꯨꯅꯁꯨ ꯇꯧꯏꯅꯦ꯫ ꯑꯩ ꯍꯨꯔꯥꯟꯕ ꯃꯤ ꯅꯠꯇꯦꯀꯣ꯫ ꯑꯩ ꯅꯉꯣꯟꯗꯁꯨ ꯀꯔꯤꯝ ꯇꯧꯔꯣꯏꯍꯦ꯫ ꯊꯧꯔꯤꯁꯨ ꯃꯉꯛ ꯁꯝꯅ ꯊꯨꯔꯤꯅꯦ꯫ ꯁꯣꯏꯗꯅ ꯅꯥꯟꯊꯣꯛꯂꯒ ꯆꯦꯜꯂꯛꯄ ꯑꯣꯏꯔꯝꯒꯅꯤ ꯈꯪꯉꯤ꯫ ꯅꯌꯨꯝ ꯌꯧꯅꯕ ꯍꯜꯂꯨꯀꯣ, ꯃꯤ ꯐꯠꯇꯕ ꯊꯦꯡꯅꯔꯕꯗꯤꯅꯦ, ꯁꯣꯏꯗꯅ ꯐꯥꯕꯤꯈ꯭ꯔꯅꯤꯕꯣ꯫ ꯏꯔꯣꯏꯗꯨꯒꯤ ꯃꯊꯛꯇ ꯇꯣꯡꯂꯤꯕ ꯕꯤꯖꯣꯏꯗ ꯃꯨꯟꯅ ꯌꯦꯡꯂꯤꯕꯤ ꯚꯨꯠ ꯅꯨꯄꯤꯗꯨꯗꯤ ꯕꯤꯖꯣꯏꯅꯗꯤ ꯎꯖꯔꯝꯗꯦ꯫ ꯑꯩ ꯁꯦꯜ ꯇꯥꯟꯗꯕ ꯁꯨꯡꯌꯥ ꯌꯥꯗꯦ꯫ ꯑꯩꯒꯤ ꯅꯨꯄꯤ ꯂꯣꯏꯕꯤꯒ ꯏꯆꯥꯒꯗꯣ ꯑꯩꯒꯤ ꯅꯥꯛꯇ ꯊꯝꯗꯕ ꯁꯨꯡꯌꯥ ꯌꯥꯗꯦ꯫ ꯑꯗꯨꯅ ꯑꯩ ꯁꯦꯜ ꯇꯥꯟꯗꯕ ꯌꯥꯗꯦ꯫ ꯑꯗꯣ ꯀꯃꯥꯏꯅ ꯇꯥꯟꯗꯣꯏꯅꯣ ꯑꯩꯕꯣ? ꯑꯩꯅ ꯊꯕꯛ ꯁꯨꯗꯕ ꯁꯤꯟꯐꯝꯁꯦ ꯑꯃꯠꯇ ꯂꯩꯁꯤꯜꯂꯛꯇ꯭ꯔꯕꯅꯤ꯫ ꯁꯤ ꯐꯥꯎꯕꯗ ꯑꯩꯅ ꯑꯗꯨꯝ ꯋꯥꯔꯤꯕꯁꯤꯅ ꯀꯔꯤꯒꯤꯅꯣ? ꯖꯣꯒꯤꯟꯗ꯭ꯔꯣꯗꯨꯅ ꯊꯕꯛ ꯁꯨꯛꯁꯨ ꯁꯨꯕ ꯅꯠꯇꯦ, ꯑꯗꯨꯒ ꯀꯌꯥ ꯅꯨꯡꯉꯥꯏ ꯂꯩꯔꯤꯅꯣ? ꯑꯁ, ꯀꯣꯛ ꯌꯥꯝ ꯁꯥꯏꯗ꯫ ꯂꯣꯏꯕꯤ, ꯅꯪ ꯅꯃꯥ ꯐꯠꯇꯕꯤꯗꯨꯅ ꯍꯥꯏꯕ ꯏꯟꯗꯅ ꯑꯩꯒꯤ ꯋꯥꯈꯜꯒꯗꯤ ꯈꯣꯡꯈꯤꯅꯨꯀꯣ꯫ ꯃꯁꯤꯒꯤ ꯅꯨꯄꯥꯁꯦ ꯑꯃꯨꯛ ꯐꯝꯂꯒ ꯀꯞꯇꯨꯅ ꯂꯩꯈ꯭ꯔꯦꯅꯦ꯫ ꯑꯩꯅꯗꯤ ꯈꯪꯍꯜꯂꯒ ꯍꯥꯠꯂꯒꯦ ꯇꯧꯔꯒ꯫ ꯑꯗꯨꯕꯨ ꯃꯥꯅ ꯍꯧꯖꯤꯛ ꯍꯥꯏꯔꯤꯕ ꯋꯥꯁꯤꯡꯗꯨꯅꯗꯤ ꯃꯗꯨꯅ ꯑꯆꯨꯝꯕ ꯑꯣꯏꯔꯕꯗꯤ ꯃꯁꯤꯒꯤ ꯅꯨꯄꯥꯁꯦ ꯐꯠꯇꯕ ꯃꯤꯗꯤ ꯃꯥꯟꯗꯦ꯫ ꯑꯩꯗꯤ ꯅꯨꯄꯥ ꯍꯥꯏꯕ ꯖꯥꯠꯁꯦ ꯑꯩꯉꯣꯟꯗ ꯃꯤꯅꯨꯡꯁꯤ ꯂꯩꯇꯅ ꯍꯥꯠꯈꯤꯕꯗꯨꯗꯒꯤ ꯑꯐꯕ ꯅꯨꯄꯥ ꯀꯅꯥꯝꯇ ꯍꯦꯛ ꯎꯗ꯭ꯔꯕꯅꯤ꯫ ꯑꯗꯨꯕꯨ ꯃꯥꯏ ꯃꯑꯣꯡꯁꯦ ꯉꯥꯏꯍꯥꯛ ꯌꯦꯡꯈꯤꯒꯦ꯫ ꯏꯆꯥ ꯅꯨꯄꯥꯗꯨꯅ ꯃꯔꯣꯜ ꯑꯃ ꯅꯨꯡꯁꯤꯍꯧꯔꯤꯕ ꯏꯅꯦꯝꯄꯣꯛꯇꯨꯅ ꯑꯩꯒꯤ ꯏꯊꯥꯗꯒꯤ ꯃꯨꯜꯂꯝꯗ꯭ꯔꯕꯗꯤ ꯑꯩ ꯄꯦꯟꯅ ꯏꯆꯥ ꯅꯨꯄꯥꯗꯣ ꯄꯥꯝꯖꯔꯝꯒꯗꯕꯅꯤꯀꯣ꯫ ꯑꯗꯣ ꯉꯁꯥꯏ ꯑꯩꯒꯤ ꯂꯣꯏꯕꯤꯗꯣ ꯑꯩ ꯎꯕꯗ ꯀꯞꯄꯤꯀꯣ꯫ ꯑꯗꯨꯅꯗꯤ ꯃꯥ ꯍꯧꯖꯤꯛꯁꯨ ꯑꯩꯁꯦ ꯅꯨꯡꯁꯤꯔꯤꯀꯣ꯫ ꯃꯁꯤ ꯄꯨꯝꯕꯁꯦ ꯃꯥꯒꯤ ꯃꯃꯥ ꯁꯒꯣꯜ ꯃꯥꯟꯕꯤꯗꯨꯅ ꯁꯤꯟꯕ ꯉꯥꯛꯇꯅꯤꯀꯣ꯫ ꯑꯗꯨꯕꯨ ꯍꯣꯏ, ꯑꯃꯔꯣꯝꯗꯕꯨꯗꯤ ꯐꯩ꯫ ꯑꯩꯒ ꯍꯧꯖꯤꯛ ꯐꯥꯎꯕ ꯂꯩꯃꯤꯟꯅꯔꯝꯂꯕꯗꯤ ꯏꯆꯥꯒ ꯏꯇꯨꯒꯗꯣ ꯆꯔꯥ ꯐꯅꯌꯥꯝꯅꯗꯤ ꯍꯦꯜꯂꯝꯒꯅꯤ꯫ ꯃꯇꯨ ꯃꯆꯥ ꯀꯥꯏꯅꯔꯕ ꯌꯥꯝꯅ ꯂꯥꯏꯔꯕ ꯅꯨꯄꯥ ꯑꯣꯏꯔ ꯃꯥꯜꯂꯤꯅꯦ꯫ ꯌꯨꯝꯒꯤ ꯃꯤ ꯀꯥꯏꯅꯕꯒꯤ ꯑꯋꯥꯕꯁꯦ ꯋꯥꯕꯅꯤꯀꯣ꯫ ꯃꯥꯏꯗꯤ ꯐꯅ ꯑꯣꯏꯗꯨꯅꯁꯨ ꯍꯤꯡꯕꯨ ꯍꯤꯡꯂꯤ꯫ ꯑꯩꯗꯤ ꯁꯤꯔꯕꯅꯤꯗꯣ꯫ ꯁꯤꯔꯦꯅ ꯊꯋꯥꯏꯁꯤꯅ ꯂꯩꯔꯝꯂꯦꯟꯗ ꯑꯃꯨꯛ ꯆꯪꯕ ꯌꯥꯔꯝꯂꯕꯗꯤ ꯐꯕ꯫ ꯃꯥꯂꯦꯝꯗ ꯈ꯭ꯋꯥꯏꯗꯒꯤ ꯃꯤꯅ ꯍꯩꯅꯗꯕ ꯚꯨꯠ ꯍꯥꯏꯔꯤꯕꯗꯣ ꯑꯣꯟꯗꯨꯅ ꯂꯩꯔꯤꯕꯁꯤꯅꯤ꯫ ꯀꯔꯤꯒꯨꯝꯕ ꯅꯨꯃꯤꯠꯇꯣ ꯑꯩꯒꯤ ꯃꯁꯤꯒꯤ ꯏꯔꯣꯏꯁꯤꯅ ꯌꯨꯝꯗ ꯃꯁꯥꯅ ꯈꯪꯅ ꯍꯜꯂꯛꯂꯝꯂꯕ, ꯅꯠꯇ꯭ꯔꯒ ꯑꯩꯅ ꯊꯤꯕ ꯊꯣꯛꯂꯝꯗ꯭ꯔꯕ, ꯑꯩ ꯐꯠꯇꯕ ꯃꯤꯁꯤꯡꯗꯨꯒꯤ ꯃꯈꯨꯠꯇ ꯁꯤꯔꯝꯂꯣꯏ꯫ ꯑꯩ ꯍꯧꯖꯤꯛ ꯐꯥꯎꯕ ꯍꯤꯡꯗꯨꯅ ꯅꯨꯡꯉꯥꯏꯅ ꯂꯩꯔꯝꯒꯅꯤ꯫ ꯃꯁꯤ ꯄꯨꯝꯕ ꯑꯩꯒꯤ ꯏꯔꯣꯏꯁꯤꯅ ꯊꯣꯛꯍꯟꯕ ꯉꯥꯛꯇꯅꯤꯀꯣ꯫ ꯑꯗꯨꯅꯅꯤ ꯑꯩꯅ ꯁꯤꯔ ꯐꯥꯎꯕ ꯑꯩꯒꯤ ꯏꯔꯣꯏꯁꯤ ꯁꯨꯛꯊꯥ ꯊꯥꯗ꯭ꯔꯤꯁꯤ꯫ ꯀꯅꯥꯅꯣꯝꯃꯇ ꯑꯩꯒꯤ ꯃꯇꯦꯡꯁꯤ ꯄꯥꯡꯕꯤꯔꯕꯗꯤ ꯐꯅꯤꯗ꯫ ꯂꯝꯕꯤꯁꯨ ꯎꯁꯤꯜꯂꯛꯇ꯭ꯔꯦ, ꯃꯝꯕꯅ ꯍꯥꯟꯈꯤꯗꯅ꯫ ꯑꯗꯨꯒ ꯃꯁꯤꯒꯤ ꯏꯔꯣꯏꯁꯤꯅ ꯀꯔꯤꯒꯤꯅꯣ ꯑꯩꯒꯤ ꯇꯨꯡ ꯁꯨꯝ ꯏꯜꯂꯒ ꯂꯥꯛꯏꯁꯤꯅ? ꯅꯪꯁꯨ ꯑꯩꯗꯧꯅ ꯅꯇꯨ ꯅꯆꯥ ꯀꯥꯏꯅꯗꯅ ꯉꯥꯎꯆꯠꯅꯔꯤꯕ꯭ꯔꯥꯅꯦ? ꯃꯁꯤꯒꯤ ꯅꯨꯄꯥꯁꯤꯒꯤ ꯃꯇꯨꯡ ꯏꯟꯅꯔꯒꯦ ꯉꯁꯤꯗꯤ꯫ ꯃꯁꯦ ꯃꯕꯨꯛ ꯐꯕ ꯃꯥꯜꯂꯤ, ꯑꯗꯨꯅ ꯑꯩꯒꯤ ꯏꯔꯣꯏꯁꯦ ꯐꯖꯅ ꯂꯨꯅ ꯇꯧꯕꯤꯗꯧ ꯃꯥꯜꯂꯤ꯫ ꯁꯨꯝ ꯏꯟꯅꯔꯛꯏꯅꯦ꯫ ꯑꯩꯅ ꯀꯅꯥꯅꯣꯝꯃꯇ ꯑꯩꯒꯤ ꯃꯇꯦꯡ ꯄꯥꯡꯕꯤꯔꯕꯗꯤ ꯐꯅꯤꯗꯅ ꯍꯥꯏꯕꯁꯤꯗ ꯏꯔꯣꯏꯁꯤ ꯑꯣꯏꯅ ꯃꯇꯦꯡ ꯄꯥꯡꯕꯤꯒꯦ ꯀꯥꯏꯅ ꯈꯜꯂꯤꯕ ꯖꯥꯠꯂꯥ? ꯍꯣꯏꯗ, ꯃꯤ ꯅꯠꯇ꯭ꯔꯕꯁꯨ ꯏꯔꯣꯏꯕꯨ ꯑꯣꯏꯔꯕꯁꯨ ꯀꯩꯁꯨ ꯀꯥꯏꯗꯦ꯫ ꯀꯅꯥ ꯈꯪꯅꯤ ꯏꯔꯣꯏꯁꯦ ꯑꯩꯅ ꯌꯨꯝꯗ ꯄꯨꯔꯒ ꯐꯖꯅ ꯊꯝꯕꯤꯕꯗꯒꯤ ꯃꯄꯨꯗꯨꯅ ꯍꯔꯥꯎꯗꯅ ꯑꯩꯉꯣꯟꯗ ꯀꯔꯤ ꯀꯔꯤꯅꯣ ꯄꯤꯔꯛꯄꯁꯨ, ꯅꯠꯇ꯭ꯔꯒ ꯏꯔꯣꯏ ꯍꯨꯔꯥꯟꯕꯒꯤ ꯕꯗꯅꯥꯝ ꯄꯤꯔꯒ ꯑꯩꯁꯦ ꯍꯦꯟꯅ ꯑꯋꯥꯐꯝꯗ ꯇꯥꯍꯟꯕꯤꯕꯁꯨ꯫ ꯀꯔꯤꯒꯤ ꯑꯋꯥꯐꯝꯗ ꯇꯥꯍꯟꯗꯣꯏꯅꯣ? ꯅꯪꯅꯕꯨ ꯅꯊꯃꯣꯏꯗꯨ ꯁꯦꯡꯅ ꯑꯩꯒꯤ ꯏꯔꯣꯏꯁꯦ ꯐꯖꯅ ꯂꯨꯅ ꯇꯧꯕꯤꯗꯅ ꯂꯣꯏꯔꯕꯗꯤꯅꯦ, ꯑꯩꯅ ꯅꯪꯒꯤ ꯑꯋꯥꯕ ꯄꯨꯝꯕꯗꯣ ꯀꯣꯛꯍꯟꯒꯗꯣꯏꯅꯤꯅꯦ꯫ ꯑꯩꯒꯤ ꯋꯥꯈꯜꯅꯔ ꯀꯩꯅꯣ, ꯂꯝꯕꯤꯁꯤꯗ ꯆꯠꯂꯤꯕꯁꯤ ꯑꯩ ꯏꯊꯟꯗ ꯃꯥꯜꯂꯛꯇꯕ ꯑꯃꯨꯛ ꯑꯃꯨꯛꯁꯨ ꯌꯥꯎꯔꯤ꯫ ꯚꯨꯠꯂ ꯂꯥꯏꯔ, ꯕꯤꯖꯣꯏꯒꯤ ꯏꯅꯥꯛꯇ ꯑꯩꯒꯤ ꯋꯥꯁꯤ ꯇꯥꯔꯒ ꯑꯩꯉꯣꯟꯗ ꯃꯨꯟꯅ ꯌꯦꯡꯂꯒ ꯂꯩꯕ ꯃꯥꯟꯕ ꯑꯃꯨꯛ ꯑꯃꯨꯛ ꯃꯥꯜꯂꯤ꯫ ꯑꯩꯅ ꯃꯥꯒꯤ ꯃꯇꯨꯡ ꯏꯟꯅꯔꯛꯏꯒꯁꯨ ꯈꯪꯂꯤꯕ ꯃꯥꯜꯂꯦꯅꯦ꯫ ꯑꯗꯨ ꯑꯣꯏꯔꯕꯗꯤ, ꯕꯤꯖꯣꯏ, ꯅꯪꯕꯨ ꯑꯩ ꯎꯕ꯭ꯔꯅꯦ? ꯑꯦ, ꯑꯩ ꯍꯥꯏꯗ꯭ꯔꯥ? ꯑꯩ ꯏꯊꯟꯗ ꯃꯥꯟꯗꯦ, ꯃꯤ ꯑꯃꯁꯨ ꯑꯩꯒ ꯆꯠꯃꯤꯟꯅꯔꯤꯗ꯫ ꯀꯤꯒꯅꯨꯅꯦ ꯕꯤꯖꯣꯏ, ꯑꯩꯅ ꯅꯪꯉꯣꯟꯗ ꯀꯩꯁꯨ ꯇꯧꯔꯣꯏ꯫ ꯀꯤꯕꯩꯗꯤ ꯀꯤꯕꯤꯗꯦꯗ, ꯁꯨꯝ ꯁꯛ ꯎꯗꯕꯗꯨꯗ ꯄꯥꯈꯠꯄꯩ ꯋꯥꯅꯤ꯫ ꯑꯗꯣ ꯅꯪ ꯀꯅꯥꯅꯣ? ꯅꯠꯇ꯭ꯔꯒ ꯏꯔꯣꯏꯁꯤꯅ ꯑꯣꯏꯔꯖꯥꯠꯂꯣ ꯋꯥ ꯉꯥꯡꯉꯛꯏꯁꯤꯕꯣ? ꯏꯔꯣꯏꯅꯕꯨ ꯋꯥ ꯉꯥꯡꯅꯕ꯭ꯔꯅꯦ ꯕꯤꯖꯣꯏ? ꯑꯩꯗꯤ ꯑꯩꯒꯤ ꯏꯔꯣꯏꯁꯤꯒꯤ ꯃꯊꯛꯇ ꯌꯥꯝ ꯅꯨꯡꯉꯥꯏꯅ ꯇꯣꯡꯂꯤꯅꯦ꯫ ꯁꯣꯝꯒꯤ ꯐꯥꯒꯤꯗꯣ ꯃꯇꯥꯡ ꯈꯤꯇꯪ ꯆꯥꯗꯕ ꯃꯥꯜꯂꯦ꯫ ꯑꯌꯨꯛ ꯅꯨꯡꯊꯤꯜꯗ ꯑꯣꯏꯔꯕꯗꯤ ꯑꯩꯁꯨ ꯅꯣꯛꯂꯝꯕ ꯌꯥꯕꯅꯦ, ꯑꯗꯨꯕꯨ ꯃꯇꯥꯡ ꯑꯁꯤꯗꯗꯤ ꯅꯣꯛꯎ ꯌꯥꯗ꯭ꯔꯦ꯫ ꯐꯥꯒꯤꯗꯤ ꯃꯥꯅ ꯑꯣꯏꯅ ꯑꯩꯉꯣꯟꯗ ꯇꯧꯁꯤꯜꯂꯛꯑꯦ ꯍꯥꯏꯕ꯫ ꯕꯤꯖꯣꯏ! ꯍꯣ ꯕꯤꯖꯣꯏ! ꯀꯔꯤ ꯈꯨꯅꯣꯛꯅꯣꯅꯦ? ꯏꯆꯦ ꯍꯥꯏꯒꯗ꯭ꯔꯥ, ꯏꯆꯟ ꯍꯥꯏꯒꯗ꯭ꯔꯥ, ꯅꯪꯒꯤꯁꯦ ꯑꯁꯦꯡꯕꯃꯛꯀꯤ ꯑꯩꯉꯣꯟꯗ ꯐꯥꯒꯤ ꯇꯧꯔꯤꯕ꯭ꯔꯣ? ꯀꯧꯅꯤꯡꯕ ꯑꯃ ꯍꯦꯛꯇꯅꯦ ꯀꯧꯋꯣ, ꯀꯩꯁꯨ ꯀꯥꯏꯗꯦ꯫ ꯑꯗꯨ ꯅꯪꯕꯨ ꯅꯨꯡꯉꯥꯏꯕ ꯄꯥꯝꯕ꯭ꯔꯅꯦ? ꯅꯨꯡꯉꯥꯏꯕꯕꯨ ꯄꯥꯝꯗꯕ ꯃꯥꯂꯦꯝꯁꯤꯗ ꯀꯅꯥꯁꯨ ꯂꯩꯔꯝꯃꯣꯏ꯫ ꯑꯗꯨꯕꯨ ꯑꯩꯅ ꯅꯨꯡꯉꯥꯏꯕ ꯄꯥꯝꯕꯗꯤ ꯑꯩꯒꯤ ꯅꯠꯇꯦ, ꯑꯩꯒꯤ ꯅꯨꯄꯤꯒ ꯏꯆꯥꯒꯒꯤꯅꯤ꯫ ꯃꯣꯏ ꯑꯅꯤꯅ ꯂꯦꯡꯗꯅ ꯑꯩꯒꯤ ꯅꯥꯛꯇ ꯅꯨꯡꯉꯥꯏꯅ ꯂꯩꯕꯗꯨꯅꯤ ꯑꯩꯅ ꯄꯥꯝꯖꯕꯗꯤ꯫ ꯑꯗꯣ ꯅꯪꯒꯤ ꯅꯁꯛꯇꯨꯗꯤ ꯎꯍꯜꯂꯨꯗꯅ꯫ ꯑꯁꯨꯛ ꯃꯝꯈ꯭ꯔꯕꯁꯤꯗ ꯀꯃꯥꯏꯅ ꯑꯩꯒꯤ ꯁꯛꯁꯤ ꯎꯍꯟꯗꯣꯏꯅꯣ? ꯑꯗꯨꯝ ꯋꯥꯔꯤ ꯁꯥꯁꯤ꯫ ꯑꯩꯅꯦ ꯏꯔꯣꯏꯁꯤꯒꯤ ꯅꯥꯀꯜꯗ ꯆꯠꯂꯤ꯫ ꯑꯗꯨꯗꯤ ꯅꯪꯒꯤ ꯅꯆꯥꯒ ꯅꯪꯒꯤ ꯅꯨꯄꯤꯒꯤꯗꯃꯛꯇ ꯅꯪ ꯀꯔꯥꯏ ꯐꯥꯎꯕ ꯀꯔꯤ ꯇꯧꯕ ꯉꯝꯒꯅꯤ? ꯉꯝꯅꯤ꯫ ꯃꯤꯒꯤ ꯑꯃꯥꯡꯕ ꯐꯥꯎꯕ ꯈꯨꯠꯁꯤꯅ ꯀꯣꯠꯂꯣ ꯍꯥꯏꯔꯕꯁꯨ ꯑꯩ ꯀꯣꯠꯄ ꯉꯝꯒꯅꯤ꯫ ꯑꯩꯅ ꯍꯥꯏꯕꯗꯤꯅꯦ, ꯅꯪ ꯃꯤ ꯍꯥꯠꯄ ꯉꯝꯒꯗ꯭ꯔꯥ ꯍꯥꯏꯕꯅꯤ꯫ ꯉꯝꯂꯗꯤ ꯅꯪꯅꯦ ꯂꯧꯐꯝ ꯐꯖꯕ ꯃꯉꯥ ꯑꯃꯒ ꯆꯥꯎꯔꯕ ꯏꯪꯈꯣꯜ ꯑꯃꯒ ꯐꯪꯗꯣꯏꯅꯤ꯫ ꯑꯗꯨ ꯐꯪꯅꯕ ꯃꯔꯥꯏ ꯂꯩꯇꯕ ꯃꯤ ꯍꯥꯠꯇꯣꯏꯕ? ꯑꯩ ꯉꯝꯂꯣꯏ ꯑꯗꯨꯗꯤ꯫ ꯑꯩꯒꯤ ꯅꯨꯄꯤ ꯑꯉꯥꯡ ꯅꯨꯡꯉꯥꯏꯅꯕ ꯃꯤꯒꯤ ꯏꯃꯨꯡ ꯃꯅꯨꯡꯗꯤ ꯀꯥꯏꯍꯟꯕ ꯑꯩ ꯉꯝꯂꯣꯏ꯫ ꯁꯤꯗꯤ ꯃꯤ ꯈꯨꯠꯁꯝ ꯑꯃꯅꯤꯅꯦ꯫ ꯁꯤꯗꯤ ꯌꯥꯔꯣꯏ꯫ ꯑꯗꯨꯅ ꯑꯃ ꯑꯣꯏꯅ ꯍꯥꯏꯔꯒꯦ꯫ ꯍꯣꯏ, ꯅꯪꯅ ꯍꯥꯏꯔꯤꯗꯣ ꯌꯥꯝ ꯆꯨꯝꯃꯤ꯫ ꯑꯗꯨꯅꯦ ꯑꯩꯅ ꯇꯥꯅꯤꯡꯂꯤꯕꯁꯤꯁꯨ꯫ ꯑꯗꯨꯕꯨꯅꯦ, ꯑꯩꯅ ꯍꯥꯠꯂꯣ ꯍꯥꯏꯗꯣꯏ ꯃꯤꯁꯤꯗꯤꯅꯦ ꯌꯥꯝꯅ ꯐꯠꯇꯕ, ꯅꯨꯄꯤꯕꯨ ꯊꯤꯅ ꯇꯧꯔꯒ ꯅꯨꯡꯅ ꯁꯨꯗꯨꯅ ꯍꯥꯠꯄ ꯃꯤ ꯉꯥꯛꯇꯅꯤ꯫ ꯏꯁ, ꯑꯗꯨꯛ ꯌꯥꯝꯅ ꯇꯝꯊꯤꯕ ꯃꯤꯗꯨꯗꯤ ꯑꯩꯅ ꯀꯃꯥꯏ ꯍꯥꯠꯄ ꯉꯝꯗꯣꯏꯅꯣꯗ? ꯃꯣꯏꯅ ꯑꯣꯏꯅ ꯍꯥꯠꯂꯛꯇꯧ ꯃꯉꯥꯏꯔꯦ꯫ ꯅꯪꯒꯤ ꯋꯥꯈꯜ ꯌꯦꯡꯊꯣꯛꯄꯅꯤꯗ꯫ ꯑꯩꯕꯨ ꯑꯉꯥꯎꯕꯗꯧꯅ ꯃꯤ ꯍꯥꯠꯂꯣꯅ ꯍꯥꯏꯒꯗ꯭ꯔꯣ? ꯑꯗꯣ ꯋꯥ ꯑꯃꯗꯤ ꯍꯥꯏꯒꯦ, ꯃꯁꯤ ꯌꯥꯕꯤꯔꯕꯗꯤꯅꯦ, ꯅꯪꯅꯦ ꯑꯩꯅ ꯂꯧꯐꯝ ꯃꯉꯥ ꯑꯃꯒ ꯏꯪꯈꯣꯜ ꯑꯆꯧꯕ ꯑꯃꯒ ꯄꯤꯅꯤ꯫ ꯅꯪ ꯌꯥꯒꯗ꯭ꯔꯥ? ꯀꯩ ꯊꯕꯛꯅꯣ? ꯃꯤꯕꯨ ꯍꯥꯠꯇ꯭ꯔꯕꯗꯤ ꯑꯩ ꯇꯧꯒꯦ꯫ ꯍꯨꯔꯥꯟꯕꯒ ꯅꯨꯄꯤ ꯐꯥꯕꯒꯗꯤ ꯍꯥꯏꯕꯤꯔꯛꯀꯅꯨ꯫ ꯍꯩꯃꯥ, ꯃꯁꯤꯒꯤ ꯅꯨꯄꯥꯁꯦ ꯌꯥꯝ ꯆꯝꯃꯦ ꯃꯤ꯫ ꯑꯗꯨꯗꯤ ꯍꯥꯏꯔꯛꯀꯦꯀꯣ꯫ ꯑꯩꯒꯤ ꯏꯔꯣꯏꯁꯦ ꯂꯩꯒꯦꯅ ꯍꯥꯏꯔꯝꯕ ꯃꯤ ꯃꯔꯤ ꯂꯩ꯫ ꯃꯣꯏꯗ ꯆꯠꯂꯒ ꯏꯔꯣꯏꯁꯦ ꯂꯩꯔꯨ ꯂꯥꯛꯑꯣꯅ ꯍꯥꯏꯕ ꯈꯛꯇꯅꯤ꯫ ꯑꯗꯨꯒ ꯏꯪꯈꯣꯜ ꯑꯃꯒꯁꯨ ꯄꯥꯝꯃꯕꯗꯤ ꯂꯩꯕ ꯌꯥꯅꯤꯅ꯫ ꯑꯗꯨꯛ ꯌꯥꯝꯅ ꯂꯥꯏꯕꯗꯨꯕꯨ ꯑꯩꯗꯤ ꯌꯥꯝ ꯂꯨꯕꯒ ꯃꯥꯜꯂꯨꯔꯦ꯫ ꯑꯗꯨꯗꯤ ꯑꯩ ꯏꯔꯥꯏ ꯂꯥꯏꯅ ꯇꯧꯕꯤꯒꯦꯅꯦ꯫ ꯑꯗꯣ ꯃꯤꯑꯣꯏ ꯃꯣꯏ ꯃꯔꯤꯗꯨꯕꯨ ꯑꯩꯅ ꯀꯃꯥꯏ ꯈꯪꯗꯣꯏꯅꯣ? ꯑꯗꯨꯏꯗꯤ ꯑꯩ ꯍꯥꯏꯒꯦꯁꯦ꯫ ꯁꯣꯝꯗ ꯚꯨꯠ ꯅꯨꯄꯤꯗꯨꯒ ꯕꯤꯖꯣꯏꯒ ꯋꯥꯔꯤ ꯁꯥ ꯁꯥꯗꯨꯅ ꯕꯤꯖꯣꯏꯒꯤ ꯈꯨꯜ ꯇꯝꯅ ꯂꯥꯛꯂꯝꯃꯤ꯫ ꯕꯤꯖꯣꯏꯒꯤ ꯋꯥꯔꯤꯁꯨ ꯚꯨꯠ ꯅꯨꯄꯤꯗꯨꯗ ꯂꯤꯔꯝꯃꯤ꯫ ꯕꯤꯖꯣꯏꯒꯤ ꯌꯨꯝ ꯌꯧꯕꯒ ꯏꯔꯣꯏꯗꯨ ꯕꯤꯖꯣꯏꯗ ꯁꯤꯟꯅꯔꯝꯂꯒ ꯚꯨꯠ ꯅꯨꯄꯤꯗꯨ ꯏꯁꯩ ꯑꯃꯨꯛ ꯁꯛ, ꯑꯃꯨꯛ ꯀꯞ ꯇꯧꯗꯨꯅ ꯃꯃꯤ ꯁꯥꯃꯤ ꯑꯣꯏꯅ ꯍꯟꯈ꯭ꯔꯦ꯫ ꯃꯥꯅ ꯀꯞꯄ ꯇꯥꯍꯧꯕ, ꯃꯥꯕꯨ ꯎꯍꯧꯕ ꯌꯥꯎꯕ ꯃꯤꯁꯤꯡꯗꯤ ꯄꯥꯈꯠꯇꯨꯅ ꯂꯥꯏꯀꯟꯅꯔꯝꯃꯤ꯫ ꯅꯣꯡꯉꯥꯟꯕꯒ ꯕꯤꯖꯣꯏ ꯏꯔꯣꯏꯗꯨ ꯄꯨꯗꯨꯅ ꯉꯔꯥꯡ ꯚꯨꯠ ꯅꯨꯄꯤꯗꯨꯅ ꯍꯥꯏꯔꯝꯕ ꯃꯐꯝ ꯑꯗꯨꯗ ꯂꯥꯛꯂꯝꯃꯤ꯫ ꯖꯨꯒꯤꯟꯗ꯭ꯔꯣꯅ, "ꯑꯥꯏ, ꯕꯤꯖꯣꯏ, ꯅꯪꯗꯤ ꯀꯥꯏꯗ ꯏꯔꯣꯏꯅꯣ? ꯍꯨꯔꯥꯜꯂꯤꯔꯅꯦꯍꯦ? ꯃꯄꯨꯅ ꯐꯥꯔꯗꯤꯅꯦ, ꯐꯨꯕꯤꯅꯤꯀꯣ꯫" ꯃꯁꯤꯃꯨꯛ ꯊꯦꯡꯅꯔꯤꯅꯤ꯫ "ꯑꯣ, ꯃꯄꯨꯅꯅꯦ ꯑꯩꯉꯣꯟꯗ ꯄꯤꯔꯝꯃꯤꯁꯦ꯫ ꯑꯗꯨꯛ ꯐꯖꯈ꯭ꯔꯕ ꯏꯔꯣꯏꯗꯨꯕꯨ ꯅꯉꯣꯟꯗꯗꯤ ꯀꯔꯤꯒꯤ ꯄꯤꯔꯝꯃꯤꯕ?" "ꯌꯣꯟꯕꯤꯌꯣꯅ ꯄꯤꯔꯝꯕꯅꯦ, ꯅꯪ ꯂꯩꯅꯤꯡꯕ꯭ꯔꯣ?" "ꯃꯃꯜ ꯀꯌꯥꯅꯣꯅꯦ? ꯂꯩꯔꯒꯦꯅꯦ꯫ ꯑꯗꯣ ꯅꯪꯗꯤ ꯑꯩꯅ ꯁꯤꯟꯅꯔꯝꯕ ꯊꯕꯛꯇꯣ ꯂꯣꯏꯐꯥꯎ ꯇꯧꯔꯝꯗ꯭ꯔꯦꯅꯦ꯫ ꯑꯗꯨꯒ ꯆꯦꯡꯗꯤ ꯐꯅꯌꯥꯝ ꯄꯨꯈꯤꯌꯦ꯫" "ꯂꯣꯏ ꯂꯣꯏꯔꯝꯕꯗꯨꯗꯤ, ꯑꯗꯨꯒ ꯆꯦꯡꯗꯤ ꯅꯣꯏꯅ ꯄꯤꯕꯗꯨꯅꯤ ꯑꯩꯅ ꯂꯧꯔꯤꯕꯗꯣ꯫ ꯊꯕꯛꯇꯨꯒ ꯍꯥꯏꯔꯗꯤ ꯍꯦꯟꯅꯕꯨ ꯂꯧꯕ ꯌꯥꯔꯤꯕꯅꯤꯅꯦ ꯖꯨꯒꯤꯟꯗ꯭ꯔꯣ꯫" "ꯏ, ꯑꯩꯅ ꯑꯩꯒꯤ ꯅꯨꯄꯤꯒꯤ ꯐꯅꯦꯛ ꯑꯃꯟꯕꯗꯨꯅ ꯈꯥꯔꯝꯃꯣꯅ ꯍꯥꯏꯔꯒ ꯅꯪꯅ ꯈꯥꯁꯨ ꯈꯥꯔꯝꯗꯅꯀꯣ꯫ ꯑꯗꯣ ꯏꯔꯣꯏꯗꯨ ꯂꯩꯔꯒꯦ꯫ ꯃꯄꯨꯗ ꯃꯃꯜ ꯀꯌꯥꯅꯣ ꯍꯪꯉꯨꯅꯦ꯫ ꯑꯗꯨ ꯕꯤꯖꯣꯏ, ꯅꯪꯒꯤ ꯅꯨꯄꯤꯗꯨꯗꯤ ꯑꯇꯣꯞꯄ ꯅꯨꯄꯥ ꯑꯃꯅ ꯁꯣꯏꯗꯅ ꯂꯧꯈ꯭ꯔꯅꯤ, ꯑꯩꯒꯨꯝꯕ ꯅꯨꯡꯉꯥꯏ ꯌꯥꯏꯐꯕ ꯃꯤ ꯑꯃꯅ꯫ ꯅꯪ ꯌꯥꯝ ꯄꯥꯝꯕ꯭ꯔꯣ ꯑꯩꯒꯤ ꯅꯨꯄꯤꯗꯣ? ꯅꯇꯨꯗ ꯍꯥꯏꯔꯝꯃꯨꯔꯣ ꯍꯧꯖꯤꯛ?" "ꯑꯍꯩ, ꯑꯩꯅ ꯐꯥꯒꯤ ꯇꯧꯔꯒ ꯃꯥꯅ ꯈꯪꯁꯥꯎ ꯁꯥꯎꯒꯠꯂꯤ꯫ ꯑꯗꯣ ꯀꯥꯎꯅꯤꯀꯣ, ꯏꯔꯣꯏꯗꯣ ꯑꯩ ꯂꯧꯒꯦ ꯍꯥꯏꯕꯗꯣ꯫" "ꯍꯣꯏ, ꯍꯣꯏ, ꯁꯛꯇꯥꯁꯤꯒ ꯃꯤꯒꯁꯨ ꯎꯁꯤꯠꯇ꯭ꯔꯤ꯫ ꯕꯤꯖꯣꯏꯁꯦ ꯂꯛꯅꯕꯕꯨ ꯌꯥꯝ ꯅꯨꯡꯉꯥꯏꯔꯤ꯫ ꯃꯁꯤ ꯑꯩꯒꯤ ꯃꯤꯅꯥꯏ ꯑꯣꯏꯅ ꯊꯝꯂꯁꯤꯔꯕꯨ ꯈꯪꯗꯦꯅꯦ꯫ ꯃꯐꯝꯁꯤꯗꯅꯤꯅꯦ ꯉꯔꯥꯡꯒꯤ ꯅꯨꯄꯤꯗꯨꯅ ꯍꯥꯏꯔꯝꯕꯗꯣ꯫ ꯑꯗꯨꯗꯤ ꯃꯥꯅ ꯍꯥꯏꯔꯝꯕꯒꯤ ꯃꯇꯨꯡ ꯏꯟꯅ ꯏꯔꯣꯏꯁꯦ꯫ ꯃꯁꯤꯒꯤ ꯎꯁꯤ ꯄꯨꯜꯂꯝꯂꯒꯦ, ꯑꯗꯨꯒ ꯃꯥꯅ ꯍꯥꯏꯕ ꯃꯣꯏ ꯃꯔꯤꯗꯨꯒꯤ ꯃꯅꯨꯡꯗ ꯃꯥꯏꯁꯝ ꯍꯥꯏꯔꯤꯕ ꯅꯨꯄꯥꯗꯨꯒꯤ ꯃꯅꯥꯛꯇ ꯍꯥꯟꯅ ꯆꯠꯂꯒ ꯍꯥꯏꯔꯨꯔꯒꯦ꯫ ꯑꯗꯨꯒ ꯉꯔꯥꯡꯒꯤ ꯅꯨꯄꯤꯗꯨꯕꯨ ꯑꯩꯒ ꯁꯛ ꯈꯪꯅꯔꯕꯗꯤ ꯈꯔꯁꯨ ꯐꯗꯧꯅꯤ꯫ ꯃꯤꯡꯁꯨ ꯈꯪꯍꯧꯗꯒꯨꯝ ꯇꯧ, ꯑꯗꯨꯕꯨ ꯃꯥꯅ ꯍꯥꯏꯕ ꯊꯕꯛꯁꯤ ꯐꯥꯎꯕꯗꯤ ꯇꯧꯕꯤꯔꯒꯦ꯫ ꯀꯅꯥ ꯈꯪꯅꯤ, ꯃꯥꯅ ꯍꯥꯏꯔꯤꯗꯣ ꯄꯤꯔꯁꯨ꯫ ꯄꯤꯔꯛꯂꯕꯗꯤꯅꯦ, ꯑꯩꯒꯤ ꯅꯨꯄꯤꯒꯤ ꯏꯆꯥꯒꯗꯣ ꯍꯥꯟꯅ ꯂꯧꯔꯨꯒꯗꯕꯅꯦ ꯑꯩꯗꯤ꯫ ꯍꯟꯗꯛꯇꯤꯅꯦ, ꯏꯅꯦꯝꯄꯣꯛꯅꯒ ꯑꯩꯉꯣꯟꯗꯒꯤ ꯏꯆꯥ ꯃꯨꯟꯕꯒꯁꯦ ꯑꯩꯅ ꯉꯥꯡꯊꯠꯇꯣꯏꯅꯤ꯫ ꯑꯗꯨꯗꯤ ꯏꯔꯣꯏꯁꯦ ꯄꯨꯟꯕ ꯂꯣꯏꯔꯕꯅꯤꯅ ꯑꯩ ꯃꯥꯏꯁꯝ ꯍꯥꯏꯔꯤꯕ ꯅꯨꯄꯥꯗꯨꯒꯤ ꯃꯅꯥꯛꯇ ꯃꯌꯨꯝ ꯊꯤꯔꯨꯔꯒꯦ꯫ ꯕꯤꯖꯣꯏꯅ ꯃꯥꯏꯁꯝ ꯍꯥꯏꯔꯤꯕ ꯅꯨꯄꯥꯗꯨꯒꯤ ꯌꯨꯝ ꯊꯤꯗꯨꯅ ꯂꯥꯛꯂꯝꯃꯤ꯫ ꯃꯥꯏꯁꯝ ꯍꯥꯏꯔꯤꯕ ꯃꯤꯗꯨꯒꯤ ꯌꯨꯝꯁꯤꯕꯨ ꯁꯤ ꯑꯣꯏꯗꯣꯏꯔꯅꯦ? ꯇꯣꯛꯅ ꯃꯣꯠꯈ꯭ꯔꯦꯗ꯫ ꯃꯅꯝꯁꯨ ꯅꯝꯊꯤꯈ꯭ꯔꯦꯗ ꯌꯨꯝꯅꯦꯅ꯫ ꯑꯩꯒꯤ ꯑꯃꯟꯕ ꯑꯇꯦꯛꯄ ꯌꯨꯝꯗꯨꯅꯕꯨ ꯍꯦꯟꯅ ꯃꯅꯝ ꯅꯨꯡꯁꯤꯅꯤ ꯁꯤꯗꯤ꯫ ꯑꯥꯏ, ꯑꯩꯒꯤ ꯌꯨꯝꯗꯨꯅꯕꯨ ꯍꯦꯟꯅ ꯅꯥꯜꯂꯤ ꯋꯥꯅꯤ꯫ ꯃꯥꯏꯁꯝꯅ, "ꯍꯣꯏ, ꯀꯅꯥꯅꯣ? ꯑꯩꯒꯤ ꯌꯨꯝꯗ ꯂꯥꯛꯄꯗ ꯅꯅꯥꯇꯣꯟꯗꯣ ꯈꯨꯝꯃꯤꯗꯤ? ꯆꯤꯟ ꯅꯥꯇꯣꯟ ꯈꯨꯝꯃꯤꯗꯤ ꯀꯩꯒꯤꯅꯣ?" ꯍꯥꯎꯇꯦ ꯈꯣꯟꯖꯦꯜꯁꯤꯗꯤ꯫ ꯃꯁꯛꯁꯤꯁꯨ ꯃꯤ ꯍꯥꯠꯂꯝꯗꯧꯕ, ꯃꯤꯅꯨꯡꯁꯤꯒ ꯆꯦꯟꯗꯕ ꯃꯤꯕꯨ ꯃꯥꯜꯂꯤꯅꯦ꯫ ꯅꯪꯕꯨ ꯀꯅꯥꯅꯣꯅꯦꯍꯦ? ꯅꯁꯛꯁꯨ ꯑꯄꯪꯕ ꯕꯨꯙꯨ ꯃꯥꯜꯂꯤ꯫ ꯀꯩꯝꯁꯨ ꯍꯥꯏꯗꯕꯤꯗ ꯑꯩꯉꯣꯟꯗ ꯑꯗꯨꯛ ꯃꯨꯟꯅ ꯌꯦꯡꯉꯤꯗꯨꯕꯣ? ꯑꯩꯁꯦ ꯅꯣꯏ ꯅꯇꯨꯒ ꯃꯥꯜꯂꯨꯔꯕꯣ? ꯏꯁ, ꯑꯩꯕꯨ ꯁꯤꯒꯤ ꯊꯕꯛꯁꯤ ꯇꯣꯛꯑꯁꯤꯔꯅꯦ? ꯀꯩꯅꯣꯅꯤ, ꯃꯤ ꯑꯃ ꯁꯨꯝ ꯊꯤꯔꯛꯄꯅꯤ꯫ ꯑꯗꯨꯗ ꯃꯥꯏꯁꯝꯗ ꯍꯪꯉꯣꯅ ꯍꯥꯏꯔꯛꯄ꯫ ꯃꯥꯏꯁꯝ ꯍꯥꯏꯔꯤꯁꯤ ꯁꯣꯝ ꯅꯠꯇ꯭ꯔꯣ? ꯃꯥꯅꯤꯅꯦ, ꯑꯩꯅꯤꯅꯦ ꯃꯥꯏꯁꯝ ꯍꯥꯏꯔꯤꯁꯦ꯫ ꯑꯗꯣ ꯀꯔꯤꯅꯣ? ꯀꯅꯥꯅꯣ ꯅꯪꯅ ꯊꯤꯔꯤꯕꯣ? ꯈꯨꯜꯁꯤꯗꯒꯤ ꯏꯔꯣꯏ ꯑꯃꯒ ꯅꯨꯄꯤ ꯑꯃꯒ ꯃꯥꯡꯈꯤꯅ ꯍꯥꯏꯅ ꯇꯥꯖꯩ꯫ ꯀꯅꯥꯒꯤꯅꯣ ꯀꯅꯥꯅꯣ ꯍꯥꯏꯕꯗꯤ ꯈꯪꯖꯗ꯭ꯔꯦ꯫ ꯑꯗꯣ ꯏꯔꯣꯏꯗꯨꯗꯤ ꯑꯩꯅ ꯊꯦꯡꯅꯗꯅ ꯐꯥꯔꯒ ꯊꯝꯂꯕ꯫ ꯑꯗꯨꯒꯤ ꯃꯄꯨꯗꯣ ꯈꯪꯗꯗꯅ ꯊꯤꯔꯛꯄꯅꯤꯗ꯫ ꯀꯩꯅꯣꯅꯦ ꯍꯥꯏꯔꯤꯁꯤꯕꯣ? ꯑꯩꯈꯣꯏꯅ ꯍꯥꯠꯈꯤꯕ ꯃꯤ ꯑꯃꯒꯤ ꯏꯔꯣꯏꯗꯨ ꯑꯣꯏꯔꯖꯥꯠꯂꯅꯦ? ꯏꯔꯣꯏꯗꯨ ꯀꯩꯅꯣ ꯇꯧꯕ꯭ꯔꯥ? ꯃꯅꯥ ꯅꯥꯝꯃ ꯇꯠꯄ꯭ꯔꯣ? ꯇꯠꯂꯤꯅꯦ꯫ ꯑꯣ, ꯁꯣꯏꯗꯅ ꯁꯣꯝꯒꯤ ꯏꯔꯣꯏꯗꯣ ꯑꯣꯏꯔꯝꯂꯅꯤ, ꯑꯩ ꯈꯪꯉꯦ꯫ ꯑꯗꯨ ꯑꯣꯏꯔꯗꯤ ꯏꯔꯣꯏꯗꯣ ꯁꯤꯗ ꯑꯗꯨꯝ ꯄꯨꯔꯒ ꯂꯥꯛꯄ ꯌꯥꯗ꯭ꯔꯣ? ꯑꯄꯪꯁꯤꯗꯤ꯫ ꯏꯔꯣꯏꯗꯨ ꯀꯥꯏ ꯂꯩꯍꯧꯏ? ꯄꯨꯔꯒ ꯀꯣꯏꯆꯠ ꯆꯠꯄꯗꯨ ꯋꯥꯗꯅ ꯑꯥꯗ ꯄꯨꯜꯂꯒ ꯊꯅꯝꯃꯕ꯫ ꯍꯣꯏ ꯌꯥꯔꯦ, ꯑꯗꯣ ꯃꯐꯝ ꯀꯥꯏꯗꯅꯣ ꯍꯥꯏꯔꯣ, ꯑꯩ ꯆꯠꯂꯒ ꯂꯧꯔꯒꯦ꯫ ꯃꯤ ꯑꯇꯩꯗꯤ ꯍꯥꯏꯔꯨꯅꯨꯀꯣ꯫ ꯍꯣꯏ, ꯍꯣꯏ꯫ ꯁꯤ ꯌꯧꯔꯗꯤ ꯃꯐꯝꯗꯣ ꯇꯥꯛꯂꯝꯂꯒ ꯑꯩ ꯌꯨꯝꯗ ꯍꯟꯈ꯭ꯔꯒꯦ꯫" ꯕꯤꯖꯣꯏꯅ ꯃꯥꯏꯆꯝꯗ ꯃꯐꯝꯗꯣ ꯍꯥꯏꯔꯝꯂꯒ ꯌꯨꯝꯗ ꯑꯃꯨꯛ ꯍꯟꯈꯤꯔꯝꯃꯤ꯫ ꯑꯗꯨꯒ ꯅꯨꯃꯤꯗꯥꯡ ꯑꯣꯏꯕꯒ ꯕꯤꯖꯣꯏꯅ ꯇꯨꯝꯒꯦ ꯇꯧꯕꯒ ꯚꯨꯠ ꯅꯨꯄꯤꯗꯣ ꯑꯃꯨꯛ ꯂꯥꯛꯂꯝꯃꯤ꯫ ꯚꯨꯠ ꯅꯨꯄꯤꯗꯨ ꯂꯥꯛꯄꯗ ꯌꯥꯝꯅ ꯑꯀꯤꯕ ꯐꯤꯕꯝ ꯑꯃꯗ ꯀꯞꯇꯨꯅ ꯍꯦꯛ ꯍꯦꯛ ꯂꯥꯛꯏ꯫ ꯑꯗꯨꯅ ꯈꯨꯜ ꯑꯗꯨꯒꯤ ꯑꯇꯥꯕ ꯃꯤꯁꯤꯡꯗꯤ ꯀꯤꯕꯅ ꯐꯤ ꯃꯥꯡꯕ ꯌꯥꯎꯅꯔꯝꯃꯤ꯫ ꯃꯁꯤ ꯐꯠꯇꯕ ꯃꯤ ꯉꯥꯛꯇꯗꯁꯨ ꯚꯨꯠ ꯅꯨꯄꯤꯗꯨꯒꯤ ꯈꯣꯟꯖꯦꯜ ꯑꯗꯨ ꯇꯥꯔꯝꯃꯤ꯫ ꯚꯨꯠ ꯅꯨꯄꯤꯗꯨꯅ ꯕꯤꯖꯣꯏꯒꯤ ꯌꯨꯝ ꯌꯧꯕꯒ ꯃꯄꯥꯟꯗꯒꯤ, "ꯕꯤꯖꯣꯏ! ꯕꯤꯖꯣꯏ! ꯇꯨꯝꯂꯕꯣ ꯅꯪꯕꯣ?" ꯈꯣꯟꯖꯦꯜꯁꯤꯗꯤ ꯏꯔꯣꯏꯒꯤ ꯅꯨꯄꯤꯗꯨꯅꯤꯅꯦ꯫ ꯅꯠꯇꯦ, ꯏꯔꯣꯏꯒꯤ ꯃꯄꯨ ꯍꯥꯏꯕ꯫ "ꯍꯥꯎ, ꯇꯨꯝꯗ꯭ꯔꯤ, ꯇꯨꯝꯒꯦ ꯇꯧꯔꯝꯕꯅꯤ꯫ ꯑꯗꯣ ꯅꯪꯒꯤ ꯏꯔꯣꯏꯗꯣ ꯂꯧꯈ꯭ꯔꯕꯅꯤ꯫ ꯉꯥꯏꯈꯣ, ꯑꯩ ꯊꯣꯡ ꯍꯥꯡꯗꯣꯔꯛꯀꯦꯀꯣ꯫" "ꯍꯥꯡꯗꯣꯔꯛꯀꯅꯨꯋꯣ, ꯑꯗꯣ ꯋꯥꯔꯤ ꯁꯥꯁꯤ, ꯑꯩ ꯀꯨꯏꯅ ꯂꯩꯔꯣꯏ꯫ ꯊꯣꯡꯒꯥꯟꯗ ꯌꯨꯝꯒꯤ ꯃꯤ ꯉꯥꯏ ꯂꯩꯔꯦꯕ꯫ ꯑꯗꯣ ꯑꯩꯒꯤ ꯏꯔꯣꯏꯗꯣ ꯂꯩꯈꯤꯗ꯭ꯔꯦ꯫ ꯑꯗꯨꯅ ꯆꯥꯎꯇꯣꯟꯒꯤ ꯌꯨꯝꯗ ꯆꯠꯂꯒ ꯍꯌꯦꯡꯗꯣ ꯑꯃꯨꯛꯇ ꯍꯥꯏꯕꯤꯌꯨ꯫" "ꯍꯣꯏ, ꯍꯥꯏꯒꯦ, ꯍꯥꯏꯒꯦ꯫" "ꯀꯥꯎꯅꯤꯀꯣ, ꯑꯗꯨꯗꯤ ꯑꯩ ꯑꯃꯨꯛ ꯆꯠꯂꯒꯦꯀꯣ꯫" "ꯍꯣꯏ, ꯍꯣꯏ, ꯂꯩꯍꯧꯔꯦ ꯑꯗꯨꯗꯤ꯫" ꯕꯤꯖꯣꯏꯅ ꯃꯥꯏꯆꯝꯗ ꯍꯥꯏꯕꯗꯨꯃꯛ ꯆꯥꯎꯇꯣꯟ ꯍꯥꯏꯔꯤꯕ ꯅꯨꯄꯥꯗꯨꯗꯁꯨ ꯍꯥꯏꯔꯝꯃꯤ꯫ ꯑꯗꯨꯒ ꯌꯨꯝꯗ ꯍꯜꯂꯛꯇꯨꯅ ꯍꯦꯛ ꯇꯨꯝꯒꯦ ꯇꯧꯕꯒ ꯚꯨꯠ ꯅꯨꯄꯤꯗꯣ ꯑꯃꯨꯛ ꯂꯥꯛꯂꯝꯃꯤ꯫ "ꯕꯤꯖꯣꯏ! ꯕꯤꯖꯣꯏ! ꯇꯨꯝꯃꯕꯣ?" "ꯇꯨꯝꯗ꯭ꯔꯤ꯫ ꯃꯥꯏ ꯏꯔꯣꯏꯗꯣ ꯂꯩꯈ꯭ꯔꯕ ꯖꯥꯠꯂꯥ? ꯉꯥꯏꯈꯣ, ꯊꯣꯡ ꯍꯥꯡꯗꯣꯔꯛꯀꯦꯀꯣ꯫" "ꯍꯥꯡꯗꯣꯔꯅꯨ, ꯃꯤ ꯌꯥꯎꯔꯤ꯫ ꯑꯗꯣ ꯏꯔꯣꯏꯗꯣ ꯆꯥꯎꯇꯣꯟꯅꯁꯨ ꯂꯩꯈꯤꯗ꯭ꯔꯦ꯫ ꯑꯗꯨꯅ ꯅꯪ ꯍꯌꯦꯡ ꯃꯣꯗꯨꯒꯤ ꯃꯌꯨꯝꯗ ꯆꯠꯂꯒ ꯑꯃꯨꯛꯇ ꯍꯥꯏꯕꯤꯔꯨꯆꯣꯀꯣ꯫" "ꯀꯩꯒꯤꯅꯣ ꯃꯣꯏ ꯑꯅꯤꯅ ꯅꯪꯒꯤ ꯏꯔꯣꯏꯗꯣ ꯌꯥꯝ ꯄꯥꯝꯍꯧꯕꯅꯤꯗ, ꯑꯗꯨꯒ ꯍꯦꯛꯇ ꯂꯩꯗ꯭ꯔꯤꯁꯤꯕꯣ? ꯅꯪꯅ ꯃꯃꯜ ꯀꯌꯥꯝ ꯍꯥꯏꯖꯤꯜꯂꯨꯔꯕꯣ?" "ꯃꯃꯜꯗꯤ ꯌꯥꯏꯗ, ꯑꯩꯒꯤ ꯏꯔꯣꯏꯗꯣ ꯃꯅꯥ ꯅꯥꯝꯃ ꯇꯠꯂꯤꯗꯅ, ꯑꯗꯨꯒꯤ ꯄꯥꯝꯗꯦꯌꯦ꯫ ꯑꯗꯣ ꯍꯌꯦꯡꯗꯣ ꯀꯥꯎꯅꯤꯀꯣ꯫ ꯃꯣꯏ ꯑꯅꯤꯅ ꯂꯩꯗ꯭ꯔꯗꯤ ꯑꯩ ꯌꯣꯜꯂꯔꯣꯏꯗ꯫ ꯅꯪꯒꯤ ꯑꯋꯥꯃꯟꯗꯣ ꯄꯤꯔꯝꯂꯒ ꯑꯩꯒꯤ ꯏꯔꯣꯏꯁꯤ ꯄꯨꯔꯒ ꯀꯥꯏꯗꯅꯣꯝ ꯆꯠꯆꯈ꯭ꯔꯒꯦ꯫" "ꯃꯣꯏꯅ ꯂꯧꯗ꯭ꯔꯁꯨ ꯂꯧꯒꯦ ꯍꯥꯏꯕ ꯃꯤ ꯂꯩꯗ, ꯑꯩꯈꯣꯏ ꯈꯨꯜꯗꯒꯤꯅꯤ꯫ ꯖꯨꯒꯤꯟꯗ꯭ꯔꯣꯅ ꯁꯦꯟ ꯄꯥꯏꯈ꯭ꯔꯕ ꯅꯨꯄꯥ ꯑꯃ ꯂꯩ꯫ ꯃꯤꯗꯤ ꯌꯥꯝ ꯎꯁꯤꯠꯇꯕ꯫ ꯑꯩꯒꯁꯦ ꯃꯥꯏ ꯃꯃꯤꯠꯇꯗꯤ ꯇꯤꯟ ꯀꯥꯡꯗꯧꯅꯤ ꯃꯥꯅ ꯎꯔꯤꯁꯦ꯫" "ꯅꯣꯏ ꯈꯨꯜꯗꯒꯤ ꯖꯨꯒꯤꯟꯗ꯭ꯔꯣ ꯀꯧꯋꯦꯕ? ꯃꯤ ꯌꯥꯝꯅ ꯐꯠꯇꯕ꯭ꯔꯥ ꯍꯥꯏꯁꯦ?" "ꯍꯣꯏ, ꯃꯥꯁꯦ ꯃꯤ ꯐꯠꯇꯕ ꯍꯥꯏꯗꯣꯏꯔꯥ, ꯔꯥꯁꯤ ꯌꯥꯎꯗꯕ ꯍꯥꯏꯗꯣꯏꯔꯥ ꯑꯃ ꯂꯩ꯫ ꯃꯤ ꯈꯔ ꯅꯣꯛꯅ ꯈꯔ ꯎꯁꯤꯠꯇ ꯇꯧꯒꯜꯂꯤ꯫ ꯑꯩꯉꯣꯟꯗꯅꯁꯨ ꯍꯦꯟꯅ ꯇꯧꯏ꯫ ꯃꯥꯅ ꯅꯪꯒꯤ ꯏꯔꯣꯏꯁꯦ ꯂꯧꯒꯦꯅ ꯍꯥꯏꯕꯅꯤ꯫" "ꯃꯌꯨꯝ ꯀꯥꯏꯗꯅꯣ ꯍꯥꯏꯁꯦ?" "ꯑꯩꯈꯣꯏ ꯈꯨꯜꯒꯤ ꯂꯝꯄꯥꯛ ꯃꯅꯥꯛꯇꯅꯤ꯫ ꯊꯣꯡꯒꯥꯜꯗ ꯀꯧꯕꯤꯂꯥ ꯄꯥꯝꯕꯤ ꯐꯖꯕ ꯑꯃ ꯍꯧꯕꯅꯤ꯫ ꯌꯨꯝꯒꯗꯤ ꯆꯥꯎꯔꯒ ꯌꯥꯝ ꯐꯖꯕꯅꯤ꯫" "ꯑꯣ, ꯑꯗꯨꯗꯤ ꯍꯌꯦꯡ ꯀꯥꯎꯅꯤꯀꯣ, ꯑꯩ ꯆꯠꯂꯦ꯫ ꯖꯨꯒꯤꯟꯗ꯭ꯔꯣ, ꯅꯪ ꯂꯩꯔꯝꯃꯨꯀꯣ, ꯉꯁꯤꯗꯤ ꯅꯪ ꯊꯕꯛ ꯇꯧꯒꯦ꯫" "ꯍꯣꯏ, ꯂꯩꯍꯧꯔꯦ, ꯂꯩꯍꯧꯔꯦ꯫ ꯌꯥꯝ ꯆꯝꯕ ꯅꯨꯄꯤꯅꯤꯅꯦ, ꯃꯥꯒꯤ ꯏꯔꯣꯏꯁꯤꯗ ꯂꯩꯕꯤꯈ꯭ꯔꯗꯤ ꯐꯅꯤꯗꯀꯣ꯫" ꯁꯤꯔꯥ ꯖꯨꯒꯤꯟꯗ꯭ꯔꯣꯒꯤ ꯌꯨꯝꯁꯦ? ꯅꯪꯅ ꯑꯩꯒꯤ ꯃꯔꯨꯞ ꯕꯤꯖꯣꯏꯗ ꯎꯁꯤꯠꯇꯕ ꯍꯟꯊꯅ ꯌꯦꯡꯕ ꯌꯥꯕ꯭ꯔꯅꯦ? ꯖꯨꯒꯤꯟꯗ꯭ꯔꯣ! ꯖꯨꯒꯤꯟꯗ꯭ꯔꯣ! ꯃꯄꯥꯟꯗ ꯑꯝꯇ ꯊꯣꯛꯂꯛꯑꯣ! ꯀꯅꯥꯅꯣꯅꯦ ꯅꯨꯃꯤꯗꯥꯡꯁꯤꯗ ꯅꯨꯄꯤ ꯑꯃ ꯃꯄꯥꯟꯗ ꯑꯩ ꯀꯧꯔꯤꯁꯤꯕꯣ? ꯃꯥꯏ ꯅꯨꯄꯤꯅ, "ꯀꯅꯥꯅꯣ ꯃꯤ ꯑꯃꯅ ꯅꯪ ꯀꯧꯔꯤꯁꯤꯕꯣ?" ꯑꯗꯨꯅꯤꯅꯦ ꯑꯩꯅ ꯍꯥꯏꯔꯤꯁꯤꯁꯨ꯫ ꯑꯩ ꯁꯥꯎꯔꯛꯇꯧꯔꯦꯕꯣ꯫ ꯅꯨꯃꯤꯗꯥꯡꯁꯤꯗ ꯅꯨꯄꯤꯅꯕꯨ ꯃꯤꯒꯤ ꯅꯨꯄꯥꯗ ꯊꯣꯛꯂꯣꯅ ꯀꯧꯊꯣꯔꯛꯀꯗ꯭ꯔꯅꯦ? ꯅꯪꯒ ꯈꯪꯅꯕ ꯅꯨꯄꯤ ꯁꯣꯏꯗꯅ ꯑꯣꯏꯔꯝꯒꯅꯤꯕ꯫ ꯇꯥꯅꯤꯡꯗꯦꯍꯦ, ꯀꯥꯏꯗ ꯅꯨꯄꯤ ꯈꯪꯅꯗꯣꯏꯅꯣ? ꯖꯨꯒꯤꯟꯗ꯭ꯔꯣ, ꯊꯣꯛꯂꯛꯑꯣ, ꯑꯩ ꯂꯥꯛꯑꯦ꯫ ꯅꯪ ꯑꯩ ꯀꯧꯒꯩ ꯀꯧꯔꯒ ꯀꯩꯒꯤ ꯊꯣꯡ ꯂꯣꯟꯁꯤꯜꯂꯒ ꯇꯨꯝꯃꯤꯅꯣ? ꯂꯥꯛꯑꯣ, ꯃꯄꯥꯟꯗ ꯊꯣꯛꯂꯛꯑꯣ꯫ ꯅꯪꯒꯤ ꯅꯨꯄꯤ ꯑꯊꯤꯕꯤꯗꯨ ꯇꯨꯝꯈ꯭ꯔꯕ ꯅꯠꯇ꯭ꯔꯣ? ꯁꯛꯇꯥ ꯊꯤ, ꯁꯣꯔ ꯃꯅꯝ ꯆꯦꯟꯕꯤꯗꯣ꯫ ꯏ, ꯀꯔꯤꯅꯣꯅꯦ ꯃꯁꯤꯕꯣ? ꯑꯩꯒꯤ ꯌꯨꯝ ꯀꯥꯏꯅꯕ ꯁꯤꯟꯕ ꯂꯥꯛꯂꯤꯕ꯭ꯔꯅꯦ? ꯌꯥꯔꯦ, ꯑꯩ ꯂꯣꯏꯅ ꯚꯥꯞ ꯇꯥꯔꯦ ꯍꯧꯖꯤꯛꯇꯤ꯫ ꯅꯪꯅꯦ, ꯃꯁꯤꯒꯤ ꯅꯨꯄꯤꯁꯤꯒ ꯂꯩꯃꯤꯟꯅꯍꯧꯔꯣ꯫ ꯑꯩꯗꯤ ꯏꯆꯥꯅꯤꯁꯤ ꯄꯨꯔꯒ ꯏꯄꯥꯝꯗ ꯆꯠꯆꯈ꯭ꯔꯅꯤ꯫ ꯊꯣꯛꯂꯛꯇ꯭ꯔꯤꯕꯣ? ꯁꯠ ꯁꯠ ꯊꯣꯛꯂꯛꯑꯣꯍꯦ꯫ ꯑꯩ ꯏꯪꯕꯅ ꯌꯥꯗ꯭ꯔꯦ꯫ ꯅꯪꯒꯤ ꯐꯤꯗꯣ ꯊꯣꯛꯂꯛꯄꯗ ꯄꯨꯊꯣꯔꯛꯎꯀꯣ꯫ ꯃꯁꯤꯒꯤ ꯅꯨꯄꯤꯁꯤꯗ ꯍꯥꯠꯂꯒꯦ ꯃꯁꯤꯗ꯫ ꯖꯨꯒꯤꯟꯗ꯭ꯔꯣꯅ ꯌꯥꯝ ꯁꯥꯎꯅ ꯊꯣꯡꯗꯣ ꯍꯥꯡꯗꯣꯛꯂꯒ ꯊꯣꯛꯂꯛꯇꯨꯅ ꯌꯦꯡꯂꯨꯕꯗꯗꯤ ꯚꯨꯠ ꯅꯨꯄꯤꯗꯨꯒꯤ ꯀꯤꯔꯕ ꯁꯛꯐꯝ ꯑꯗꯨꯗ ꯅꯣꯛꯃꯤ ꯅꯣꯛꯃꯤ ꯇꯧꯔꯒ ꯃꯥꯡꯒꯣꯜ ꯁꯨꯔꯤꯗ ꯂꯦꯞꯇꯨꯅ ꯂꯩꯔꯝꯕꯗꯨ ꯎꯕꯗ ꯖꯨꯒꯤꯟꯗ꯭ꯔꯣ ꯌꯥꯝ ꯀꯟꯅ ꯂꯥꯎꯔꯝꯂꯒ ꯋꯥꯟꯊꯈꯤꯔꯝꯃꯤ꯫ ꯑꯗꯨꯒ ꯚꯨꯠ ꯅꯨꯄꯤꯗꯨꯁꯨ ꯑꯃꯨꯛ ꯆꯠꯈꯤꯔꯝꯃꯤ꯫ ꯅꯣꯡꯉꯥꯟꯕꯒ ꯕꯤꯖꯣꯏ ꯃꯣꯗꯨꯒꯤ ꯌꯨꯝ ꯊꯤꯗꯨꯅ ꯃꯣꯗꯨꯗ ꯃꯣꯏ ꯑꯅꯤꯗ ꯍꯥꯏꯕꯗꯨꯃꯛ ꯍꯥꯏꯔꯝꯃꯤ꯫ ꯑꯗꯨꯒ ꯃꯌꯨꯝꯗ ꯍꯜꯂꯛꯂꯝꯃꯤ꯫ ꯑꯗꯨꯒ ꯖꯨꯒꯤꯟꯗ꯭ꯔꯣꯗꯤ ꯉꯔꯥꯡ ꯚꯨꯠ ꯅꯨꯄꯤꯗꯨ ꯎꯔꯨꯕꯗꯒꯤ ꯃꯔꯣꯟ ꯃꯔꯤ ꯇꯥꯗꯅ ꯑꯃꯥꯏꯕ ꯃꯥꯏꯕꯤ ꯃꯌꯥꯝꯅ ꯂꯥꯏꯀꯟꯅꯔꯝꯃꯤ꯫ ꯅꯨꯃꯤꯗꯥꯡ ꯑꯣꯏꯕꯒ ꯚꯨꯠ ꯅꯨꯄꯤꯗꯨ ꯑꯃꯨꯛ ꯕꯤꯖꯣꯏꯒꯤ ꯌꯨꯝꯗ ꯂꯥꯛꯂꯝꯃꯤ꯫ ꯑꯗꯨꯒ ꯉꯔꯥꯡꯒ ꯆꯞ ꯃꯥꯟꯅꯅ ꯅꯤꯃꯥꯏ ꯀꯧꯕ ꯅꯨꯄꯥ ꯑꯃꯒꯁꯨ ꯏꯔꯣꯏ ꯂꯩꯅꯕ ꯍꯥꯏꯕꯤꯔꯝꯅꯕ ꯍꯥꯏꯔꯝꯂꯒ ꯑꯃꯨꯛ ꯆꯠꯈꯤꯔꯝꯃꯤ꯫ ꯅꯣꯡꯉꯥꯟꯕꯒ ꯕꯤꯖꯣꯏ ꯅꯤꯃꯥꯏ ꯊꯤꯗꯨꯅ ꯅꯤꯃꯥꯏꯗꯁꯨ ꯃꯣꯏ ꯑꯍꯨꯝꯃꯛꯇ ꯍꯥꯏꯕ ꯋꯥꯗꯨ ꯍꯥꯏꯔꯝꯂꯒ ꯌꯨꯝꯗ ꯍꯜꯂꯛꯂꯝꯃꯤ꯫ ꯑꯩꯗꯤ ꯈꯪꯕꯨ ꯈꯪꯂꯨꯗꯦ ꯍꯟꯗꯛ ꯅꯣꯡ ꯅꯤꯅꯤꯁꯤꯗ ꯑꯩꯈꯣꯏ ꯈꯨꯜꯁꯤꯗ ꯚꯨꯠ ꯊꯣꯛꯑꯦ ꯍꯥꯏꯔꯤꯁꯤꯕꯣ꯫ ꯚꯨꯠꯇꯨꯅ ꯀꯞꯄ, ꯚꯨꯠꯇꯨ ꯎꯍꯧꯕ ꯃꯤꯁꯤꯡꯗꯤ ꯍꯧꯖꯤꯛ ꯃꯣꯏ ꯑꯝꯇ ꯃꯔꯣꯟ ꯃꯔꯤ ꯊꯣꯛꯇꯅ ꯉꯥꯎꯔꯒ ꯂꯩꯔꯦꯅ ꯍꯥꯏꯔꯤꯁꯤꯕꯣ꯫ ꯑꯗꯨꯒ ꯖꯨꯒꯤꯟꯗ꯭ꯔꯣꯁꯨ ꯚꯨꯠ ꯊꯦꯡꯅꯗꯅ ꯋꯥꯈꯜ ꯆꯣꯏꯔꯒ ꯂꯩꯔꯦ ꯍꯥꯏꯔꯤꯁꯤꯕꯣ꯫ ꯑꯗꯣ ꯚꯨꯠ ꯑꯣꯛꯅꯔꯤꯕ ꯃꯤꯁꯤꯡꯁꯦ ꯑꯐꯕ ꯃꯤꯗꯤ ꯑꯝꯇ ꯌꯥꯎꯗꯦ꯫ ꯐꯠꯇꯕ ꯔꯥꯁꯤ ꯌꯥꯎꯗꯕ ꯉꯥꯛꯇꯅꯤ꯫ ꯑꯗꯨꯏ ꯍꯥꯏꯇꯥꯔꯗꯤ ꯕꯨꯠꯇꯣ ꯑꯐꯕ ꯕꯨꯠꯇꯤ ꯑꯣꯏꯔꯝꯒꯅꯤ ꯍꯥꯏꯔꯤ꯫ ꯕꯤꯖꯣꯏ, ꯇꯨꯝꯃꯕꯣ? ꯉꯁꯤꯁꯨ ꯑꯩꯒꯤ ꯏꯔꯣꯏꯗꯣ ꯅꯤꯃꯥꯏꯅ ꯂꯧꯈꯤꯗ꯭ꯔꯦ꯫ ꯑꯗꯣ ꯍꯌꯦꯡꯅ ꯑꯔꯣꯏꯕ ꯑꯣꯏꯅꯅꯦ, ꯈꯦꯗꯥꯒꯤ ꯌꯨꯝꯗ ꯆꯠꯂꯒ ꯑꯔꯣꯏꯕ ꯑꯣꯏꯅ ꯑꯃꯨꯛꯇꯪ ꯍꯥꯏꯕꯤꯔꯨꯆꯣꯕ꯫ ꯃꯥꯁꯨ ꯂꯧꯗ꯭ꯔꯗꯤ ꯅꯪꯅ ꯍꯥꯏꯕ ꯖꯨꯒꯤꯟꯗ꯭ꯔꯣꯗ ꯑꯣꯏꯅ ꯌꯣꯜꯂꯁꯤ꯫ ꯀꯥꯏꯗꯩꯅꯣꯗ, ꯖꯨꯒꯤꯟꯗ꯭ꯔꯣꯗꯤ ꯉꯔꯥꯡ ꯃꯣꯏꯒꯤ ꯃꯪꯒꯣꯜ ꯆꯨꯔꯤꯗ ꯕꯨꯠ ꯑꯣꯛꯅꯗꯅ ꯋꯥꯈꯜ ꯆꯣꯏꯔꯒ ꯂꯩꯔꯦ ꯍꯥꯏ꯫ ꯑꯗꯨꯅ ꯃꯥ ꯏꯔꯣꯏ ꯂꯧꯅꯤ ꯍꯥꯏꯕ ꯊꯥꯖꯗ꯭ꯔꯦꯕꯣ꯫ ꯀꯔꯤ ꯍꯥꯏꯕ? ꯕꯨꯠ ꯍꯥꯏꯕ? ꯏꯁ, ꯌꯥꯝ ꯀꯤꯌꯦ ꯑꯗꯨꯗꯤ꯫ ꯑꯩ ꯆꯠꯂꯦꯍꯦ꯫ ꯍꯌꯦꯡ ꯈꯦꯗꯥꯗ ꯍꯥꯏꯔꯝꯕ ꯀꯥꯎꯅꯤꯀꯣ꯫ ꯑꯩ ꯀꯤꯕꯅ ꯌꯥꯗ꯭ꯔꯦ꯫ ꯑꯗꯨꯅ ꯑꯩ ꯆꯠꯂꯦꯕ꯫ ꯍꯣꯏ, ꯀꯥꯎꯔꯦ, ꯀꯥꯎꯔꯦ꯫ ꯑꯗꯨꯗꯤ ꯇꯨꯝꯃꯒꯦꯀꯣ꯫ ꯍꯌꯦꯡ ꯉꯟꯇ ꯈꯦꯗꯥ ꯍꯥꯏꯔꯤꯕ ꯅꯨꯄꯥꯗꯨꯒꯤ ꯃꯌꯨꯝꯗ ꯑꯃꯨꯛ ꯆꯠꯂꯨꯔꯒꯦ꯫ ꯅꯣꯡꯉꯥꯟꯕꯒ ꯕꯤꯖꯣꯏ ꯈꯦꯗꯥꯒꯤ ꯌꯨꯝ ꯊꯤꯗꯨꯅ ꯆꯠꯂꯒ ꯈꯦꯗꯥꯁꯨ ꯃꯣꯏ ꯑꯍꯨꯝꯗ ꯍꯥꯏꯕꯗꯨꯃꯛ ꯍꯥꯏꯔꯝꯂꯒ ꯌꯨꯝꯗ ꯍꯜꯂꯛꯂꯝꯃꯤ꯫ ꯅꯨꯃꯤꯗꯥꯡ ꯍꯦꯛ ꯑꯣꯏꯕꯒ ꯕꯤꯖꯣꯏꯅ, "ꯑꯩꯅ ꯇꯧꯔꯤꯁꯤꯅ ꯀꯔꯤꯅꯣ? ꯒ꯭ꯌꯥꯟꯒ ꯇꯥꯗꯦ꯫ ꯅꯨꯄꯤꯗꯨꯅ ꯍꯥꯏꯕ ꯅꯨꯄꯥ ꯃꯔꯤꯗꯣ ꯃꯥꯅ ꯍꯥꯏꯌꯣ ꯍꯥꯏꯌꯣ ꯍꯥꯏꯕꯒꯤ ꯃꯇꯨꯡ ꯏꯟꯅꯗꯤ ꯂꯣꯏꯅ ꯍꯥꯏꯔꯦ꯫ ꯑꯗꯨꯅ ꯃꯥꯒꯤ ꯊꯕꯛꯁꯨ ꯂꯣꯏꯔꯝꯅꯤꯅ ꯃꯥꯅ ꯍꯥꯏꯔꯤꯕꯗꯨꯕꯨ ꯑꯩꯉꯣꯟꯗ ꯄꯤꯔꯛꯇꯣꯏ ꯖꯥꯠꯂꯥ? ꯅꯠꯇ꯭ꯔꯒ ꯇꯨꯃꯤꯟꯅ ꯂꯩꯈꯤꯗꯣꯏ ꯖꯥꯠꯂꯅꯦ? ꯑꯃꯕꯨ ꯑꯣꯏꯔꯦ, ꯑꯃꯕꯨ ꯑꯣꯏꯔꯦ꯫ ꯉꯁꯤꯒ ꯂꯥꯛꯇꯥꯔꯗꯤ ꯊꯣꯡꯒꯤ ꯑꯍꯣꯕꯗꯒꯤ ꯃꯁꯛꯇꯣ ꯑꯃꯨꯛꯇꯪ ꯌꯦꯡꯒꯦ ꯃꯗꯨ꯫ ꯍꯌꯦꯡ ꯂꯣꯏꯈ꯭ꯔꯁꯨ ꯊꯤꯕ ꯂꯥꯏꯅꯕ꯫" ꯕꯤꯖꯣꯏ, ꯇꯨꯝꯃꯕꯣ? ꯉꯁꯤꯁꯨ ꯑꯩꯒꯤ ꯏꯔꯣꯏꯗꯣ ꯂꯧꯈꯤꯗ꯭ꯔꯦ꯫ ꯑꯗꯨꯅ ꯅꯪ ꯂꯧꯔꯒ ꯅꯪ ꯑꯣꯏꯅ ꯂꯣꯏꯖꯔꯣꯀꯣ꯫ ꯑꯗꯨꯒ ꯍꯥꯏꯅꯈꯤꯕꯒꯤ ꯃꯇꯨꯡ ꯏꯟꯅꯅꯦ, ꯑꯩꯒꯤ ꯏꯪꯈꯣꯜꯅꯦ, ꯂꯧꯐꯝ ꯃꯉꯥꯗꯨꯅꯦ ꯅꯪꯉꯣꯟꯗ ꯄꯤꯔꯕꯅꯦ꯫ ꯑꯗꯨꯅ ꯑꯩꯅ ꯇꯥꯛꯇꯧꯔꯤꯕ ꯌꯨꯝꯁꯤꯗ ꯍꯌꯦꯡꯅꯦ ꯆꯠꯂꯨꯆꯣ꯫ ꯌꯨꯝꯗꯨꯗ ꯑꯩꯒꯤ ꯁꯣꯜꯂꯕ ꯏꯃꯥꯒ ꯄꯥꯕꯒꯗꯣ ꯂꯩꯔꯝꯒꯅꯤ꯫ ꯑꯗꯨꯅ ꯑꯩꯒꯤ ꯏꯃꯥꯒ ꯄꯥꯕꯒꯗ ꯑꯩꯅ ꯊꯥꯔꯛꯄꯅꯦ ꯍꯥꯏꯔꯒ ꯅꯪꯒꯤ ꯁꯔꯨꯛꯇꯣ ꯂꯧꯖꯔꯨꯔꯣꯀꯣ꯫ ꯏꯔꯣꯏꯁꯨ ꯑꯩꯒꯤ ꯌꯨꯝꯗ ꯂꯩꯍꯧꯔꯕꯅꯤꯀꯣ, ꯀꯥꯎꯅꯤ ꯕꯤꯖꯣꯏ꯫ ꯑꯩ ꯆꯠꯂꯦꯍꯦ꯫ ꯑꯁꯦꯡꯕꯔꯅꯦ ꯃꯥꯅ ꯍꯥꯏꯔꯤ ꯋꯥꯁꯤꯕꯣ? ꯊꯣꯡꯒꯤ ꯑꯍꯣꯕꯗꯒꯤ ꯅꯨꯄꯤꯁꯤꯒꯤ ꯃꯁꯛꯁꯦ ꯑꯝꯇ ꯌꯦꯡꯒꯦ꯫ ꯃꯝꯒ ꯃꯝꯕꯅꯦ, ꯂꯩꯕ ꯎꯗꯦ, ꯆꯠꯈ꯭ꯔ ꯃꯥꯜꯂꯤꯅꯦ꯫ ꯑꯗꯣ ꯃꯥꯅ ꯍꯧꯖꯤꯛ ꯍꯥꯏꯔꯝꯂꯤꯕꯁꯤꯡꯗꯨꯕꯨ ꯆꯨꯝꯂꯕ ꯖꯥꯠꯂꯅꯦ? ꯍꯣꯏꯗ, ꯍꯌꯦꯡ ꯃꯌꯨꯝꯗ ꯆꯠꯂꯒ ꯂꯥꯏꯕꯛ ꯌꯦꯡꯂꯒꯦ꯫ ꯅꯣꯡꯉꯥꯟꯕꯒ ꯕꯤꯖꯣꯏ ꯚꯨꯠ ꯅꯨꯄꯤꯗꯨꯒꯤ ꯃꯌꯨꯝ ꯊꯤꯗꯨꯅ ꯆꯠꯂꯝꯃꯤ꯫ ꯚꯨꯠ ꯅꯨꯄꯤꯗꯨꯒꯤ ꯌꯨꯝ ꯌꯧꯕꯒ ꯑꯁꯣꯟꯕ ꯃꯃꯥꯒ ꯃꯄꯥꯒ ꯍꯥꯏꯕꯗꯨ ꯕꯤꯖꯣꯏ ꯂꯥꯛꯄ ꯉꯥꯏꯗꯨꯅ ꯂꯩꯔꯝꯃꯤ꯫ ꯕꯤꯖꯣꯏ ꯍꯦꯛ ꯎꯕꯒ ꯑꯍꯜ ꯑꯅꯤꯗꯨ ꯍꯤꯛ ꯍꯤꯛ ꯂꯥꯎꯅ ꯀꯞꯄꯛꯏ꯫ ꯕꯤꯖꯣꯏ ꯅꯠꯇ꯭ꯔꯣ? ꯂꯥꯎ, ꯂꯥꯎ꯫ ꯏꯆꯥꯅꯨꯄꯤꯅꯅꯦ ꯅꯪꯒꯤ ꯃꯔꯝꯗ ꯂꯣꯏꯅ ꯍꯥꯏꯔꯝꯂꯕꯅꯤ꯫ ꯂꯥꯎ, ꯂꯥꯎ꯫ ꯏꯆꯥ ꯕꯤꯖꯣꯏꯅ ꯑꯩꯒꯤ ꯏꯆꯥꯒꯤ ꯃꯇꯦꯡ ꯄꯥꯡꯕꯤꯗꯨꯅ ꯐꯠꯇꯕ ꯃꯣꯏ ꯃꯔꯤꯗꯨꯗ ꯂꯃꯟ ꯈꯨꯝꯕ ꯐꯪꯖꯕꯁꯦ ꯏꯃꯥ ꯄꯦꯜꯂꯦ꯫" "ꯂꯃꯟ ꯈꯨꯝꯕ? ꯑꯩ ꯚꯥꯞ ꯑꯝꯇ ꯇꯥꯗ꯭ꯔꯦ꯫" ꯑꯍꯜ ꯅꯨꯄꯥꯗꯨꯅ ꯑꯃꯨꯛ, "ꯅꯪꯅ ꯍꯦꯛ ꯍꯦꯛ ꯀꯧꯕ ꯆꯠꯂꯤꯕ ꯅꯨꯄꯥ ꯃꯔꯤꯗꯣ ꯌꯥꯝꯅ ꯐꯠꯇꯕ ꯃꯤ ꯉꯥꯛꯇꯅꯤꯅꯦ꯫ ꯃꯣꯏ ꯃꯔꯤꯅꯅꯤꯅꯦ ꯑꯩꯒꯤ ꯅꯥꯏꯇꯣꯝ ꯄꯣꯛꯆꯕꯤ ꯏꯆꯥꯅꯨꯄꯤꯗꯣ ꯐꯥꯔꯒ ꯇꯝꯊꯤꯅ ꯍꯥꯠꯇꯣꯛꯄꯤꯔꯝꯂꯤꯕꯁꯦ꯫" "ꯍꯥ? ꯀꯔꯤꯕꯣ?" ꯑꯍꯜ ꯅꯨꯄꯤꯗꯨꯅ, "ꯅꯨꯃꯤꯠ ꯑꯗꯣ ꯃꯣꯏ ꯃꯔꯤꯅ ꯑꯩꯈꯣꯏꯒꯤ ꯏꯔꯣꯏꯁꯦ ꯐꯥꯖꯤꯜꯂꯒ ꯊꯝꯈꯤ꯫ ꯏꯆꯥꯅꯨꯄꯤꯅ, 'ꯏꯃꯥ, ꯑꯩꯈꯣꯏꯒꯤ ꯏꯔꯣꯏ ꯀꯥꯔꯛꯇ꯭ꯔꯤꯁꯦ ꯑꯃꯨꯛꯇ ꯊꯤꯔꯨꯒꯦ' ꯍꯥꯏꯅ ꯊꯣꯛꯈꯤꯕꯅꯤ꯫ ꯑꯗꯨꯒ ꯃꯣꯏ ꯃꯔꯤꯅ ꯑꯩꯒꯤ ꯏꯆꯥꯅꯨꯄꯤꯗꯣ ꯐꯥꯔꯒ ꯃꯣꯏ ꯃꯔꯤꯅ ꯆꯤꯡꯌꯥ ꯑꯗꯨꯗ꯫" "ꯃꯃꯥ, ꯌꯥꯔꯦ, ꯌꯥꯔꯦ, ꯃꯈꯥ ꯇꯥꯔꯅꯨ꯫ ꯍꯧꯖꯤꯛꯇꯤ ꯏꯆꯥ ꯕꯤꯖꯣꯏꯅ ꯃꯇꯦꯡ ꯄꯥꯡꯕꯤꯗꯨꯅ ꯃꯣꯏ ꯃꯔꯤꯗꯣ ꯇꯝꯊꯤꯅ ꯐꯧꯌꯥꯟ ꯌꯥꯜꯂꯒ ꯍꯥꯠꯂꯕ ꯅꯠꯇ꯭ꯔꯣ? ꯑꯗꯨꯅ ꯍꯧꯖꯤꯛꯇꯤ ꯏꯆꯥꯅꯨꯄꯤꯒꯤ ꯚꯨꯠ ꯑꯣꯜꯂꯕ ꯊꯋꯥꯏꯗꯣ ꯀꯌꯥꯗ ꯍꯔꯥꯎꯖꯅ ꯃꯃꯥ ꯃꯄꯥ ꯑꯩꯈꯣꯏꯅꯤꯒꯤ ꯅꯥꯛꯇ ꯂꯥꯛꯄ ꯉꯝꯗꯨꯅ ꯋꯥꯔꯤꯁꯤꯡꯁꯦ ꯂꯤꯔꯝꯂꯕ ꯅꯠꯇ꯭ꯔꯣ?" "ꯃꯥꯅꯤ, ꯃꯣꯏ ꯃꯄꯥ꯫ ꯏꯕꯨꯡꯉꯣ ꯕꯤꯖꯣꯏꯗꯤ ꯐꯝꯃꯣ ꯍꯥꯏꯗꯗꯅ ꯑꯗꯨꯝ ꯂꯦꯞꯍꯜꯂꯒ ꯊꯝꯕꯤꯔꯦꯅꯦ꯫ ꯕꯤꯖꯣꯏ, ꯀꯥꯈꯠꯂꯛꯎꯅꯦ ꯁꯦ꯫ ꯏꯆꯥꯅꯨꯄꯤꯅꯅꯦ, ꯂꯧꯐꯝ ꯃꯉꯥꯁꯤꯒ ꯁꯤꯒꯤ ꯆꯥꯎꯔꯕ ꯌꯨꯝ ꯏꯪꯈꯣꯜꯁꯤꯒꯅꯦ ꯄꯤꯔꯕꯅꯤꯗꯣ꯫ ꯁꯤꯗ ꯌꯦꯡꯂꯨ ꯂꯥꯛꯑꯣ꯫ ꯏꯆꯥꯅꯨꯄꯤꯅ ꯅꯪꯉꯣꯟꯗ ꯂꯣꯏꯅ ꯄꯤꯔꯝꯂꯒ, ꯁꯤꯅꯅꯦ, ꯆꯦ ꯆꯥꯡꯅꯤꯀꯣ꯫ ꯏꯍꯦ, ꯂꯦꯞꯇꯨꯅ ꯌꯦꯡꯂꯒ ꯂꯩꯔꯦꯅꯦ꯫ ꯃꯌꯥꯁꯤꯁꯨ ꯎꯝꯁꯤꯟꯕ ꯀꯥꯎꯔ ꯃꯥꯜꯂꯦꯅꯦ꯫" ꯕꯤꯖꯣꯏꯁꯦ ꯑꯩꯈꯣꯏꯅꯤꯒꯤ ꯋꯥꯔꯤꯁꯤꯗ ꯏꯉꯛ ꯉꯛꯈ꯭ꯔ ꯃꯥꯜꯂꯦꯅꯦ꯫ "ꯕꯤꯖꯣꯏ, ꯂꯥꯎꯅꯦ, ꯂꯥꯎꯅꯦ꯫ ꯏꯄꯥꯅꯦ, ꯋꯥꯔꯤ ꯄꯨꯝꯕ ꯅꯪꯅ ꯒ꯭ꯌꯥꯟ ꯇꯥꯅꯕ ꯂꯤꯔꯒꯦꯅꯦ꯫" ꯑꯍꯜ ꯑꯅꯤꯗꯨꯅ ꯚꯨꯠ ꯑꯣꯟꯈ꯭ꯔꯕ ꯃꯆꯥꯅꯨꯄꯤꯗꯨꯒꯤ ꯋꯥꯔꯤ ꯄꯨꯝꯕ ꯕꯤꯖꯣꯏꯗ ꯒ꯭ꯌꯥꯟ ꯇꯥꯅꯕ ꯑꯃꯨꯛꯀ ꯂꯤꯔꯝꯃꯤ꯫ ꯕꯤꯖꯣꯏꯁꯨ ꯒ꯭ꯌꯥꯟ ꯂꯣꯏꯅ ꯇꯥꯔꯛꯂꯝꯃꯤ꯫ ꯑꯗꯨꯅ ꯍꯥꯏꯅꯈꯤꯕꯒꯤ ꯃꯇꯨꯡ ꯏꯟꯅ ꯚꯨꯠ ꯅꯨꯄꯤꯗꯨꯒꯤ ꯂꯧ ꯏꯪꯈꯣꯜ ꯂꯣꯏꯅ ꯄꯤꯔꯕꯁꯨ ꯄꯨꯛꯆꯦꯜ ꯆꯥꯎꯕ ꯕꯤꯖꯣꯏꯅ ꯚꯨꯠ ꯅꯨꯄꯤꯗꯨꯒꯤ ꯁꯣꯜꯂꯕ ꯃꯃꯥꯒ ꯃꯄꯥꯒꯗꯨ ꯃꯥꯒꯤ ꯍꯦꯛ ꯃꯃꯥ ꯃꯄꯥꯗꯧꯅ ꯌꯣꯛꯂꯝꯃꯤ꯫ ꯑꯗꯨꯒ ꯍꯧꯖꯤꯛꯇꯤ ꯕꯤꯖꯣꯏ ꯑꯋꯥꯠꯄ ꯑꯃꯠꯇ ꯂꯩꯇ꯭ꯔꯕꯅꯤꯅ ꯃꯥꯒꯤ ꯅꯨꯄꯤꯒꯤ ꯑꯉꯥꯡ ꯑꯗꯨ ꯂꯧꯕ ꯆꯠꯂꯝꯃꯤ꯫ ꯑꯗꯨꯕꯨ ꯃꯅꯦꯝꯒ ꯃꯀꯨꯒꯅ ꯃꯆꯥꯅꯨꯄꯤꯒ ꯃꯁꯨꯒꯗꯨ ꯄꯤꯔꯛꯂꯝꯗꯦ꯫ ꯕꯤꯖꯣꯏ ꯃꯊ꯭ꯋꯥꯏ ꯌꯥꯝꯅ ꯅꯨꯡꯉꯥꯏꯇꯅ ꯂꯥꯛꯄꯗꯨ ꯚꯨꯠ ꯅꯨꯄꯤꯗꯨꯅ ꯈꯪꯂꯝꯃꯤ꯫ ꯑꯗꯨꯅ ꯚꯨꯠ ꯅꯨꯄꯤꯗꯨꯅ ꯁꯥꯎꯗꯨꯅ ꯕꯤꯖꯣꯏꯒꯤ ꯃꯅꯦꯝꯕꯣꯛꯀ ꯃꯀꯨꯕꯣꯛꯀꯗꯨ ꯇꯝꯅꯗꯨꯅ ꯂꯥꯟ ꯇꯥꯕꯗꯒꯤ ꯅꯣꯡꯉꯥꯟꯕꯒ ꯃꯆꯥꯅꯨꯄꯤꯒ ꯃꯁꯨꯒꯗꯨ ꯄꯨꯗꯨꯅ ꯂꯥꯛꯂꯒ ꯕꯤꯖꯣꯏꯗ ꯁꯤꯟꯅꯔꯝꯃꯤ꯫ ꯑꯗꯨꯅ ꯍꯧꯖꯤꯛꯇꯤ ꯕꯤꯖꯣꯏ ꯃꯇꯨꯒ ꯃꯆꯥꯒ ꯄꯨꯟꯅ ꯂꯩꯃꯤꯟꯅꯕ ꯐꯪꯂꯗꯨꯅ ꯑꯍꯜ ꯑꯅꯤꯗꯨꯒ ꯄꯨꯟꯅ ꯌꯥꯝ ꯅꯨꯡꯉꯥꯏꯅ ꯚꯨꯠ ꯅꯨꯄꯤꯗꯨꯒꯤ ꯌꯨꯝ ꯏꯪꯈꯣꯜꯗ ꯂꯩꯈꯤꯔꯝꯃꯤ꯫